ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯁꯃꯨꯗ꯭ꯔꯒꯤ ꯏꯊꯛ ꯏꯄꯣꯝ ꯍꯥꯏꯕ ꯋꯥꯔꯤꯗꯨꯒꯤ ꯑꯅꯤꯁꯨꯕ ꯑꯃꯗꯤ ꯑꯔꯣꯏꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯇꯝ ꯈꯔ ꯍꯧꯈ꯭ꯔꯕꯒꯤ ꯇꯨꯡꯗ ꯅꯣꯡꯃ ꯒꯧꯇꯝꯒꯤ ꯃꯃꯥꯅ ꯃꯟꯖꯨꯕꯨ ꯌꯦꯡꯂꯗꯨꯅ ꯍꯥꯏꯔꯛꯈꯤ, "ꯏꯕꯦꯝꯃ ꯔꯥꯖꯀꯨꯃꯥꯔꯤ, ꯏꯃꯥꯅ ꯉꯁꯤ ꯅꯐꯝꯗ ꯍꯥꯏꯒꯗꯧꯔꯤꯕꯁꯤ, ꯃꯐꯝꯁꯤꯗ ꯏꯆꯥꯒꯤ ꯀꯅꯥꯁꯨ ꯂꯩꯇꯦ, ꯅꯝꯗꯨꯅ ꯌꯥꯍꯟꯒꯅꯤ ꯈꯟꯗꯨꯅ ꯍꯥꯏꯕ ꯅꯠꯇꯦ꯫ ꯏꯆꯥꯅ ꯌꯥꯅꯤꯡꯗ꯭ꯔꯕꯁꯨ ꯁꯦꯡꯅ ꯏꯃꯥꯗ ꯍꯥꯏꯌꯨ꯫ ꯏꯃꯥ ꯀꯔꯤꯁꯨ ꯁꯥꯎꯔꯣꯏ꯫ ꯏꯃꯥꯅ ꯅꯐꯝꯗ ꯀꯔꯤꯒꯨꯝꯕ ꯑꯃꯇꯪ ꯍꯥꯏꯖꯅꯤꯡꯂꯤ꯫" ꯔꯥꯖꯀꯨꯃꯥꯔꯤ ꯃꯟꯖꯨꯅ ꯍꯥꯏꯔꯛꯈꯤ, "ꯏꯃꯥ, ꯅꯆꯥ ꯑꯣꯏꯕꯤ ꯑꯩꯒꯤ ꯏꯐꯝꯗ ꯑꯗꯨꯝꯅ ꯀꯣꯏꯅ ꯀꯔꯤꯒꯤ ꯉꯥꯡꯕꯤꯔꯤꯕꯅꯣ? ꯏꯃꯥꯅ ꯀꯔꯤ ꯄꯥꯝꯕꯤꯕꯅꯣ ꯅꯆꯥꯗ ꯇꯥꯛꯄꯤꯌꯨ꯫" "ꯏꯕꯦꯝꯃ ꯔꯥꯖꯀꯨꯃꯥꯔꯤ, ꯋꯥꯐꯝꯁꯤꯕꯨ ꯏꯃꯥꯒꯤ ꯏꯆꯤꯟꯁꯤꯅ ꯅꯐꯝꯗ ꯍꯧꯗꯣꯛꯀꯗꯧꯕꯁꯤ ꯏꯃꯥꯁꯦ ꯏꯁꯥꯒꯤ ꯀꯥꯟꯅꯕ ꯉꯥꯛꯇ ꯌꯦꯡꯕ ꯇꯥꯔꯒꯗ꯭ꯔꯅꯦ? ꯏꯃꯥ, ꯅꯆꯥꯗ ꯍꯥꯏꯕꯤꯅꯤꯡꯂꯤꯕꯗꯨ ꯀꯔꯤꯅꯣ? ꯏꯃꯥꯅ ꯑꯗꯨꯝꯅ ꯀꯣꯏꯊꯣꯛꯇꯨꯅ ꯂꯩꯕꯤꯔꯒꯅꯨ꯫" "ꯏꯕꯦꯝꯃ, ꯅꯍꯥꯛꯁꯤ ꯑꯩꯒꯤ ꯏꯆꯥꯅꯤꯄꯥꯒꯤ ꯏꯃꯧ ꯑꯣꯏꯕꯤꯔꯣ꯫ ꯃꯁꯤꯃꯇꯪ ꯔꯥꯖꯀꯨꯃꯥꯔꯤ ꯅꯍꯥꯛꯀꯤ ꯅꯐꯝꯗꯒꯤ ꯂꯥꯏꯔꯔꯕꯤ ꯅꯃꯥꯅ ꯅꯤꯖꯔꯤ꯫" "ꯏꯃꯥ, ꯀꯔꯤꯒꯤꯅꯣ ꯑꯗꯨꯛ ꯇꯣꯟꯊꯅ ꯍꯥꯏꯕꯤꯔꯤꯕꯗꯨꯕꯨ?" "ꯏꯕꯦꯝꯃ, ꯅꯍꯥꯛ ꯑꯩꯒꯤ ꯏꯃꯧ ꯑꯣꯏꯔꯒꯦ ꯍꯥꯏꯕꯤꯔꯕꯗꯤ ꯅꯆꯥꯒꯤ ꯊꯃꯣꯏꯅ ꯍꯦꯟꯅ ꯄꯦꯟꯖꯒꯗꯧꯕꯅꯤ꯫ ꯏꯃꯥꯅ ꯍꯥꯏꯕ ꯈꯨꯗꯤꯡ ꯅꯆꯥꯅ ꯏꯟꯖꯒꯅꯤ꯫" ꯔꯥꯖꯀꯨꯃꯥꯔꯤꯒꯤ ꯋꯥꯐꯝꯗꯨ ꯇꯥꯔꯒ ꯃꯃꯥꯗꯨ ꯅꯨꯡꯉꯥꯏꯕꯒꯤ ꯃꯄꯥꯟ ꯅꯥꯏꯈꯤꯗ꯭ꯔꯦ꯫ ꯈꯨꯟꯗꯨꯒꯤ ꯑꯍꯟꯁꯤꯡꯒ ꯇꯥꯟꯅꯖꯗꯨꯅ ꯑꯐꯕ ꯅꯨꯃꯤꯠ ꯌꯦꯡꯂꯗꯨꯅ ꯃꯟꯖꯨ ꯑꯃꯗꯤ ꯒꯧꯇꯝ ꯂꯨꯍꯣꯡꯂꯦ꯫ ꯆꯍꯤ ꯑꯃ ꯍꯧꯈ꯭ꯔꯕꯒꯤ ꯇꯨꯡꯗ ꯒꯧꯇꯝ ꯑꯃꯗꯤ ꯔꯥꯖꯀꯨꯃꯥꯔꯤ ꯃꯟꯖꯨꯒꯤ ꯃꯆꯥꯅꯤꯄꯥ ꯑꯃ ꯐꯪꯖꯈꯤ꯫ ꯃꯈꯣꯏꯅ ꯃꯆꯥꯒꯤ ꯃꯃꯤꯡꯕꯨ ꯅꯨꯡꯁꯤꯅ ꯕꯤꯀ꯭ꯔꯝ ꯍꯥꯏꯅ ꯊꯣꯟꯕꯤꯔꯦ꯫ ꯔꯥꯖꯀꯨꯃꯥꯔꯤ ꯃꯟꯖꯨ ꯃꯄꯨꯛꯅꯤꯡꯗ ꯇꯠꯇꯅ ꯈꯟꯖꯕ ꯋꯥꯈꯜꯗꯤ, ꯃꯄꯥ ꯅꯤꯡꯊꯧꯅ ꯍꯤꯡꯆꯥꯕꯁꯤꯡꯕꯨ ꯉꯝꯂꯕꯗꯤ ꯁꯣꯏꯗꯅ ꯃꯥꯕꯨ ꯊꯤꯕ ꯂꯥꯛꯂꯝꯒꯗꯧꯕꯅꯤ꯫ ꯑꯗꯨꯕꯨ ꯍꯧꯖꯤꯛ ꯐꯥꯎꯕ ꯊꯤꯔꯛꯇꯕꯅ ꯂꯥꯏꯕꯛ ꯊꯤꯕ ꯑꯣꯏꯔꯝꯂꯒꯅꯤ ꯍꯥꯏꯕꯁꯤ ꯃꯥꯒꯤ ꯑꯆꯦꯠꯄ ꯊꯥꯖꯕꯅꯤ꯫ ꯍꯧꯖꯤꯛꯇꯤ ꯃꯄꯨꯔꯣꯏꯕꯒꯤ ꯃꯤꯅꯨꯡꯁꯤ ꯃꯈꯥꯗ ꯅꯨꯡꯁꯤꯖꯈ꯭ꯔꯕ ꯃꯆꯥꯅꯤꯄꯥꯕꯨ ꯁꯦꯟꯅꯖꯕꯅ ꯃꯥꯒꯤ ꯂꯥꯏꯅꯤꯡ ꯑꯣꯏꯗꯨꯅ ꯍꯤꯡꯂꯛꯂꯤ꯫ ꯈꯨꯟꯗꯨꯒꯤ ꯃꯤꯑꯣꯏꯁꯤꯡꯅ ꯂꯥꯠꯆꯔꯤꯕ ꯂꯥꯏꯔꯦꯝꯕꯤꯒꯤ ꯂꯥꯏꯁꯪꯗ ꯅꯨꯡꯇꯤ ꯅꯨꯃꯤꯠ ꯈꯨꯗꯤꯡꯒꯤ ꯆꯠꯆꯗꯨꯅ ꯂꯥꯏꯔꯦꯝꯕꯤꯕꯨ ꯈꯨꯔꯨꯝꯖꯔꯤ꯫ ꯃꯆꯥꯅꯤꯄꯥ ꯕꯤꯀ꯭ꯔꯝꯅ ꯄꯨꯡꯀꯛ ꯆꯥꯎꯔꯛꯄꯗꯒꯤ ꯃꯈꯣꯏꯒꯤ ꯈꯨꯟꯒꯤ ꯒꯨꯔꯨꯒꯤ ꯃꯅꯥꯛꯇ ꯊꯥꯗꯨꯅ ꯁꯥ ꯂꯥꯟꯒꯤ ꯃꯍꯩ ꯇꯝꯍꯟꯕ ꯍꯧꯔꯛꯂꯦ꯫ ꯀꯔꯤꯒꯨꯝꯕ ꯃꯇꯝꯗꯁꯨ ꯔꯥꯖꯀꯨꯃꯥꯔꯤ ꯃꯟꯖꯨ ꯁꯃꯨꯗ꯭ꯔ ꯃꯄꯥꯟꯗꯨꯗ ꯆꯠꯇꯨꯅ ꯃꯥꯒꯤ ꯍꯧꯈꯤꯕ ꯋꯥꯔꯤꯁꯤꯡ ꯅꯤꯡꯁꯤꯡꯗꯨꯅ ꯃꯄꯥ ꯅꯤꯡꯊꯧꯅ ꯀꯔꯝ ꯇꯧꯔꯝꯒꯗꯧꯕ ꯑꯁꯨꯝ ꯈꯟꯗꯨꯅ ꯀꯜꯂꯕ ꯏꯊꯛ ꯏꯄꯣꯝꯁꯤꯡꯕꯨ ꯄꯨꯛꯅꯤꯡ ꯅꯨꯡꯁꯤꯅ ꯍꯦꯛ ꯍꯦꯛ ꯌꯦꯡꯖꯩ꯫ ꯆꯍꯤ ꯈꯔ ꯍꯧꯈ꯭ꯔꯕꯒꯤ ꯇꯨꯡꯗ ꯃꯥꯅ ꯑꯁꯨꯝꯅ ꯁꯃꯨꯗ꯭ꯔ ꯃꯄꯥꯟꯗꯨꯗ ꯐꯝꯗꯨꯅ ꯀꯥꯔꯛꯂꯤꯕ ꯏꯊꯛ ꯏꯄꯣꯝꯁꯤꯡꯗꯨ ꯄꯨꯛꯅꯤꯡ ꯅꯨꯡꯁꯤꯅ ꯌꯦꯡꯂꯤꯉꯩꯗ ꯕꯤꯀ꯭ꯔꯝ ꯃꯃꯥꯒꯤ ꯃꯅꯥꯛꯇ ꯂꯥꯛꯈꯤ꯫ ꯕꯤꯀ꯭ꯔꯝꯅ ꯃꯃꯥꯗ ꯍꯥꯏꯔꯛꯈꯤ, "ꯏꯃꯥ, ꯃꯇꯝ ꯑꯌꯥꯝꯕꯗ ꯅꯆꯥꯅ ꯑꯁꯨꯝ ꯎꯖꯕꯗ ꯁꯃꯨꯗ꯭ꯔ ꯈꯣꯡꯕꯥꯟꯁꯤꯗ ꯂꯥꯛꯇꯨꯅ ꯏꯃꯥꯅ ꯄꯨꯛꯅꯤꯡ ꯅꯨꯡꯁꯤꯅ ꯃꯤꯠꯂꯨ ꯄꯤꯔꯥꯡ ꯏꯍꯧꯅꯅ ꯀꯥꯔꯛꯂꯤꯕ ꯏꯊꯛ ꯏꯄꯣꯝꯁꯤꯡꯁꯤꯕꯨ ꯌꯦꯡꯗꯨꯅ ꯂꯩꯕ ꯎꯖꯩ꯫ ꯅꯆꯥꯅ ꯃꯔꯝꯗꯨ ꯏꯃꯥꯒꯤ ꯅꯐꯝꯗ ꯍꯪꯖꯒꯦ ꯈꯜꯂꯤꯕꯁꯤ ꯀꯨꯏꯔꯕꯅꯤ꯫ ꯏꯃꯥꯅ ꯀꯔꯤꯒꯤꯗꯃꯛ ꯑꯗꯨꯝꯅ ꯍꯦꯛ ꯍꯦꯛ ꯇꯧꯕꯤꯔꯤꯕꯅꯣ? ꯉꯁꯤꯗꯤ ꯅꯆꯥꯗ ꯃꯔꯝꯗꯨ ꯈꯪꯍꯟꯕꯤꯌꯨ꯫" "ꯏꯃꯥꯒꯤ ꯏꯕꯨꯡꯉꯣ ꯕꯤꯀ꯭ꯔꯝ, ꯅꯍꯥꯛꯁꯨ ꯏꯃꯥꯅ ꯋꯥꯖꯔꯤꯕꯁꯤ ꯈꯪꯂꯕꯀꯣ? ꯅꯄꯥꯕꯨꯡꯅ ꯏꯃꯥꯒꯤ ꯑꯋꯥꯕꯁꯤ ꯌꯦꯡꯕ ꯉꯝꯗꯕꯗꯒꯤ ꯃꯐꯝꯗꯨꯗ ꯆꯠꯇꯨꯅ ꯂꯥꯟ ꯁꯣꯛꯅꯔꯨꯒꯦ ꯍꯥꯏꯅ ꯇꯠꯇꯅ ꯏꯃꯥꯒꯤ ꯏꯐꯝꯗ ꯇꯥꯛꯄꯤ꯫ ꯏꯃꯥꯅ ꯀꯔꯝꯅ ꯅꯄꯥꯕꯨꯡꯕꯨ ꯍꯤꯡꯆꯥꯕꯁꯤꯡꯗꯨꯒ ꯂꯥꯟꯊꯦꯡꯅꯕ ꯊꯥꯒꯅꯤ? ꯏꯃꯥꯅ ꯅꯄꯥꯕꯨꯡꯕꯨ ꯋꯥꯅ ꯈꯥꯝꯖꯗꯨꯅ ꯊꯝꯂꯛꯂꯤꯕꯅꯤ꯫ ꯑꯗꯨꯒ ꯍꯧꯖꯤꯛꯅ ꯑꯃꯨꯛ ꯏꯃꯥꯒꯤ ꯏꯐꯝꯗ ꯅꯪꯅ ꯈꯪꯅꯤꯡꯅ ꯑꯃꯨꯛ ꯍꯪꯂꯕ? ꯏꯃꯥ, ꯏꯃꯥꯅ ꯑꯗꯨꯝꯅ ꯋꯥꯔꯒ ꯀꯞꯇꯨꯅ ꯂꯩꯕꯗꯨ ꯃꯆꯥ ꯑꯣꯏꯕ ꯑꯩꯍꯥꯛ ꯌꯦꯡꯕ ꯉꯝꯗꯦ꯫ ꯅꯆꯥꯕꯨ ꯅꯨꯡꯁꯤꯕꯤꯔꯕꯗꯤ ꯏꯃꯥꯅ ꯅꯤꯡꯉꯝꯗꯅ ꯀꯞꯂꯤꯕꯗꯨꯒꯤ ꯃꯔꯝ ꯅꯆꯥꯗ ꯈꯪꯍꯟꯕꯤꯌꯨ꯫" "ꯏꯃꯥꯒꯤ ꯏꯕꯨꯡꯉꯣ, ꯋꯥꯔꯤꯁꯤ ꯏꯃꯥ ꯂꯤꯔꯒꯦ ꯇꯥꯔꯣ꯫ ꯑꯩꯍꯥꯛ ꯁꯃꯨꯗ꯭ꯔꯁꯤꯒꯤ ꯋꯥꯡꯃꯗ ꯂꯩꯕ ꯆꯥꯎꯈ꯭ꯔꯕ ꯂꯩꯕꯥꯛ ꯕꯣꯙꯄꯨꯔ ꯍꯥꯏꯕꯗꯨꯗ ꯄꯥꯟꯕ ꯅꯤꯡꯊꯧꯔꯦꯟ ꯆꯤꯔꯪꯒꯥꯒꯤ ꯃꯆꯥꯅꯨꯄꯤꯅꯤ꯫" "ꯏꯃꯥ, ꯅꯍꯥꯛꯄꯨ ꯅꯤꯡꯊꯧꯒꯤ ꯃꯆꯥꯅꯨꯄꯤꯅꯤ ꯍꯥꯏꯕ?" "ꯃꯥꯅꯤ ꯏꯕꯨꯡꯉꯣ, ꯏꯃꯥ ꯅꯤꯡꯊꯧꯔꯦꯜ ꯆꯤꯔꯪꯒꯥꯒꯤ ꯑꯃꯠꯇ ꯄꯣꯛꯆꯕꯤ ꯃꯆꯥꯅꯨꯄꯤꯅꯤ꯫" "ꯃꯈꯥꯗꯨ ꯌꯥꯝꯅ ꯊꯨꯅꯃꯛ ꯂꯤꯕꯤꯔꯛꯂꯣ ꯏꯃꯥ꯫ "ꯇꯥꯔꯣ, ꯏꯃꯥꯒꯤ ꯏꯕꯨꯡꯉꯣ, ꯅꯍꯥꯛꯀꯤ ꯅꯕꯨꯕꯣꯛ ꯅꯤꯡꯊꯧꯔꯦꯜ ꯆꯦꯔꯪꯒ ꯊꯪꯅꯕ ꯑꯄꯤꯛꯄ ꯂꯩꯕꯥꯛꯁꯤꯡꯕꯨ ꯉꯥꯛꯄꯤ ꯁꯦꯟꯕꯤꯕꯅ ꯃꯥꯒꯤ ꯃꯊꯧ ꯑꯣꯏꯈꯤ꯫ ꯊꯪꯅꯅ ꯂꯩꯔꯤꯕ ꯑꯄꯤꯛꯄ ꯂꯩꯕꯥꯛꯁꯤꯡꯗ ꯂꯥꯟꯗꯥꯔꯛꯄ ꯈꯨꯗꯤꯡ ꯃꯈꯣꯏꯒꯤ ꯃꯇꯦꯡ ꯄꯥꯡꯕ ꯆꯠꯇꯨꯅ ꯂꯥꯟ ꯇꯣꯏꯅ ꯁꯣꯛꯅꯈꯤ꯫ ꯑꯁꯨꯝꯅ ꯅꯕꯨꯕꯣꯛꯀꯤ ꯌꯦꯛꯅꯕ ꯃꯁꯤꯡ ꯅꯣꯡꯃ ꯅꯣꯡꯃꯒꯤ ꯍꯦꯟꯒꯠꯂꯛꯈꯤ꯫ ꯏꯃꯥꯒꯤ ꯏꯕꯨꯡꯉꯣ, ꯋꯥꯔꯤꯁꯤ ꯁꯥꯡꯈ꯭ꯔꯕ ꯋꯥꯔꯤꯅꯤ, ꯑꯗꯨꯕꯨ ꯏꯆꯥꯅ ꯈꯪꯂꯕꯅꯤꯅ ꯁꯝꯂꯞꯅ ꯏꯆꯥꯅ ꯈꯪꯖꯅꯕ ꯍꯥꯏꯔꯛꯂꯒꯦ, ꯇꯥꯔꯣ꯫ ꯑꯩꯈꯣꯏꯒꯤ ꯏꯄꯥ ꯏꯄꯨ ꯏꯕꯨꯙꯧꯁꯤꯡꯒꯤ ꯃꯔꯛꯇ ꯃꯁꯦꯛ ꯃꯉꯥꯜ ꯅꯥꯏꯅ ꯄꯥꯜꯂꯝꯕ ꯅꯤꯡꯊꯧꯔꯦꯜ ꯃꯟꯖꯨꯄꯥꯜ ꯀꯧꯕ ꯑꯃ ꯌꯥꯎꯔꯤ꯫ ꯃꯍꯥꯛ ꯑꯁꯨꯛꯀꯤ ꯃꯇꯤꯛ ꯃꯇꯤꯛ ꯃꯊꯧꯅꯥ ꯂꯩꯕ ꯅꯤꯡꯊꯧꯅꯤ꯫ ꯅꯣꯡꯃ ꯃꯍꯥꯛꯅ ꯄꯥꯇꯥꯜ ꯂꯩꯕꯥꯛ ꯐꯥꯎꯕ ꯆꯠꯇꯨꯅ ꯃꯐꯝꯗꯨ ꯖꯣꯏ ꯇꯧꯈꯤ꯫ ꯃꯐꯝꯗꯨꯒꯤ ꯅꯤꯡꯊꯧ ꯑꯃꯗꯤ ꯂꯥꯟꯃꯤ ꯄꯨꯝꯅꯃꯛ ꯃꯥꯏꯊꯤꯕ ꯄꯤꯔꯝꯂꯒ ꯍꯜꯂꯛꯄꯒꯤ ꯂꯝꯕꯤꯗ ꯆꯤꯡꯗꯨꯝ ꯃꯆꯥ ꯑꯃꯒꯤ ꯃꯊꯛꯇ ꯑꯉꯛꯄ ꯄꯣꯠꯁꯛ ꯑꯃꯈꯛ ꯎꯔꯛꯄꯗꯒꯤ ꯆꯪꯁꯤꯟꯗꯨꯅ ꯌꯦꯡꯂꯨꯕꯗ ꯐꯖꯈ꯭ꯔꯕ ꯂꯨꯍꯨꯞ ꯑꯃ ꯑꯣꯏꯔꯝꯈꯤ꯫ ꯏꯕꯨꯙꯧ ꯃꯟꯖꯨꯄꯥꯜꯅ ꯂꯨꯍꯨꯞꯇꯨ ꯑꯩꯈꯣꯏꯒꯤ ꯂꯩꯕꯥꯛꯇ ꯄꯨꯗꯨꯅ ꯂꯥꯛꯈꯤ꯫ ꯏꯕꯨꯙꯧꯅ ꯂꯨꯍꯨꯞꯇꯨ ꯎꯞꯈꯤꯕꯗꯒꯤ ꯍꯥꯟꯅꯗꯒꯤ ꯍꯦꯟꯅ ꯁꯛꯇꯤ ꯂꯩꯕ ꯑꯣꯏꯈꯤ꯫ ꯅꯣꯡꯃꯗꯤ ꯃꯈꯥ ꯃꯥꯏꯀꯩꯗꯒꯤ ꯍꯤꯡꯆꯥꯕ ꯃꯌꯥꯝꯅ ꯑꯩꯈꯣꯏꯒꯤ ꯂꯩꯕꯥꯛꯇ ꯂꯥꯟ ꯇꯥꯔꯛꯈꯤ ꯍꯥꯏ꯫ ꯑꯗꯨꯕꯨ ꯂꯨꯍꯨꯞ ꯎꯞꯂꯨꯕꯗꯒꯤ ꯍꯥꯟꯅꯗꯒꯤ ꯍꯦꯟꯅ ꯁꯛꯇꯤ ꯂꯩꯈ꯭ꯔꯕ ꯏꯕꯨꯙꯧꯅ ꯍꯤꯡꯆꯥꯕ ꯃꯌꯥꯝꯗꯨ ꯇꯥꯟ ꯇꯥꯟꯗꯨꯅ ꯍꯥꯠꯈꯤ ꯍꯥꯏ꯫ ꯏꯕꯨꯙꯧꯅ ꯑꯍꯟ ꯑꯣꯏꯔꯛꯇꯨꯅ ꯂꯩꯈꯤꯗ꯭ꯔꯕ ꯃꯇꯨꯡꯗ, ꯏꯕꯦꯟꯊꯧꯅ ꯃꯆꯥꯅꯤꯄꯥ ꯑꯍꯟꯗ ꯅꯤꯡꯊꯧ ꯍꯥꯞꯂꯨꯕꯒꯤ ꯅꯨꯃꯤꯗꯥꯡꯗ ꯃꯆꯥ ꯑꯍꯟꯗꯨ ꯁꯤꯔꯦ꯫ ꯏꯕꯦꯟꯊꯧ ꯃꯊ꯭ꯋꯥꯏ ꯅꯨꯡꯉꯥꯏꯇꯅ ꯃꯆꯥ ꯌꯥꯏꯃꯗꯨ ꯑꯃꯨꯛ ꯅꯤꯡꯊꯧ ꯑꯣꯏꯍꯜꯂꯨꯕꯗ, ꯃꯆꯥ ꯌꯥꯏꯃꯗꯨꯁꯨ ꯑꯃꯨꯛ ꯁꯤꯔꯦ꯫ ꯏꯕꯦꯟꯊꯧꯒꯤ ꯊꯃꯣꯏ ꯃꯆꯦꯠ ꯇꯥꯅ ꯀꯥꯏꯈ꯭ꯔꯦ꯫ ꯃꯆꯥꯅꯤꯄꯥ ꯑꯇꯣꯝꯕꯕꯨ ꯅꯤꯡꯊꯧ ꯍꯥꯞꯄ ꯀꯤꯗꯨꯅ ꯂꯩꯔꯤꯉꯩꯒꯤ ꯃꯇꯝꯗꯨꯗ, ꯃꯨꯅꯤ ꯑꯃꯈꯛ ꯂꯥꯛꯇꯨꯅ ꯑꯁꯨꯝꯅ ꯇꯥꯛꯄꯤꯈꯤ ꯍꯥꯏ, "ꯃꯍꯥꯔꯥꯅꯤ, ꯅꯤꯡꯊꯧꯔꯦꯜ ꯃꯟꯖꯨꯄꯥꯜꯅ ꯐꯪꯖꯗꯨꯅ ꯁꯤꯖꯤꯟꯅꯔꯝꯕ ꯂꯨꯍꯨꯞꯁꯤ ꯃꯇꯤꯛ ꯃꯌꯥꯏ ꯂꯩꯈ꯭ꯔꯕ ꯂꯨꯍꯨꯞꯅꯤ꯫ ꯃꯁꯤꯕꯨ ꯑꯆꯝꯕ ꯃꯤꯑꯣꯏ ꯑꯃꯅ ꯎꯞꯂꯨꯔꯕꯗꯤ ꯎꯞꯂꯨꯔꯤꯕ ꯃꯤꯗꯨ ꯁꯣꯏꯗꯅ ꯁꯤꯒꯅꯤ꯫ ꯂꯨꯍꯨꯞꯁꯤꯕꯨ ꯁꯤꯖꯤꯟꯅꯕ ꯉꯝꯕ ꯃꯤꯑꯣꯏ ꯃꯥꯂꯦꯝꯁꯤꯗ ꯃꯇꯝ ꯃꯇꯝꯒꯤ ꯂꯥꯛꯈꯤꯒꯅꯤ꯫ ꯍꯧꯖꯤꯛꯇꯤ ꯂꯨꯍꯨꯞꯁꯤ ꯀꯣꯅꯨꯡꯁꯤꯗ, ꯀꯣꯅꯨꯡꯒꯤ ꯊꯣꯡꯁꯤꯡꯁꯤ ꯂꯣꯟꯁꯤꯟꯗꯨꯅ ꯊꯝꯂꯒ ꯑꯇꯣꯞꯄ ꯃꯐꯝ ꯑꯃꯗ ꯀꯣꯅꯨꯡ ꯁꯦꯝꯒꯠꯇꯨꯅ ꯅꯆꯥ ꯑꯇꯣꯝꯕꯕꯨ ꯅꯤꯡꯊꯧ ꯍꯥꯞꯂꯨꯔꯣ ꯇꯥꯛꯄꯤꯈꯤ꯫ ꯏꯃꯥꯒꯤ ꯏꯕꯨꯡꯉꯣ, ꯑꯁꯨꯝꯅ ꯏꯃꯥꯒꯤ ꯁꯥꯒꯩꯁꯤ ꯃꯊꯪ ꯃꯊꯪ ꯆꯠꯊꯔꯛꯈꯤꯕꯅꯤ꯫ ꯅꯕꯨꯕꯣꯛ ꯆꯦꯔꯪꯒꯥꯒꯤ ꯃꯇꯤꯛ ꯃꯒꯨꯟ ꯅꯣꯡꯃ ꯅꯣꯡꯃꯒꯤ ꯂꯩꯈꯠꯂꯛꯄꯗꯨꯗ ꯃꯈꯥ ꯃꯥꯏꯀꯩꯗ ꯂꯩꯔꯤꯕ ꯍꯤꯡꯆꯥꯕꯁꯤꯡꯗꯨ ꯃꯈꯣꯏꯒꯤ ꯃꯄꯥ ꯃꯄꯨꯁꯤꯡ ꯑꯩꯈꯣꯏꯒꯤ ꯏꯕꯨꯙꯧ ꯃꯟꯖꯨꯄꯥꯜꯅ ꯍꯥꯠꯈꯤꯕꯗꯨꯒꯤ ꯂꯃꯟ ꯈꯨꯝꯅꯤꯡꯂꯝꯃꯤ꯫ ꯍꯤꯡꯆꯥꯕ ꯃꯌꯥꯝꯅ ꯑꯩꯈꯣꯏꯒꯤ ꯂꯩꯕꯥꯛꯇ ꯂꯥꯟꯗꯥꯔꯛꯂꯕꯗ ꯅꯕꯨꯕꯣꯛꯀꯤ ꯃꯇꯦꯡ ꯄꯥꯡꯕ ꯂꯥꯛꯄ ꯅꯤꯡꯊꯧ ꯀꯌꯥ ꯂꯥꯟꯐꯝꯗ ꯁꯤꯖꯤꯜꯂꯛꯂꯕꯗ ꯂꯥꯟꯐꯝꯗꯒꯤ ꯊꯨꯅ ꯅꯕꯨꯕꯣꯛ ꯍꯜꯂꯛꯇꯨꯅ ꯅꯍꯥꯛꯀꯤ ꯅꯕꯣꯛ ꯑꯩꯒꯤꯅ ꯏꯃꯥ ꯃꯍꯥꯔꯥꯅꯤꯒ ꯂꯣꯏꯅꯅ ꯀꯣꯅꯨꯡꯒꯤ ꯅꯨꯄꯤ ꯑꯉꯥꯡꯁꯤꯡꯕꯨ ꯄꯨꯍꯟꯗꯨꯅ ꯑꯆꯧꯕ ꯍꯤ ꯑꯃꯗ ꯑꯩꯈꯣꯏꯕꯨ ꯂꯥꯛꯍꯟꯈꯤ꯫ ꯑꯗꯨꯕꯨ ꯂꯥꯏꯕꯛ ꯊꯤꯕꯅ ꯑꯀꯟꯕ ꯅꯣꯡꯂꯩ ꯅꯨꯡꯁꯤꯠ ꯑꯃꯅ ꯃꯔꯝ ꯑꯣꯏꯔꯒ ꯑꯩꯈꯣꯏꯅ ꯇꯣꯡꯂꯛꯄ ꯍꯤꯗꯨ ꯀꯥꯏꯈꯤ꯫ ꯏꯃꯥ ꯏꯊꯟꯇꯅꯤ ꯁꯃꯨꯗ꯭ꯔ ꯈꯣꯡꯕꯥꯟꯁꯤꯗ ꯒ꯭ꯌꯥꯟ ꯃꯥꯡꯗꯨꯅ ꯇꯥꯔꯒ ꯂꯩꯔꯝꯕꯗꯒꯤ ꯅꯄꯥꯕꯨꯡꯅ ꯊꯦꯡꯅꯗꯨꯅ ꯏꯃꯥꯕꯨ ꯀꯟꯕꯤꯔꯛꯈꯤꯕꯅꯤ꯫ ꯏꯃꯥꯒꯤ ꯏꯕꯨꯡꯉꯣ, ꯋꯥꯐꯝꯁꯤꯡꯁꯤ ꯂꯩꯕꯅ ꯃꯔꯛ ꯃꯔꯛꯇ ꯏꯃꯥꯅ ꯃꯐꯝꯁꯤꯗ ꯂꯥꯛꯇꯨꯅ ꯄꯥꯛꯂꯕꯤ ꯄꯥꯛꯁꯤꯡꯁꯤ ꯄꯨꯛꯅꯤꯡ ꯅꯨꯡꯁꯤꯅ ꯌꯦꯡꯂꯤꯕꯅꯤ꯫ ꯋꯥꯐꯝꯁꯤ ꯏꯆꯥꯒꯤ ꯅꯐꯝꯗ ꯇꯝꯂꯨꯔꯒ ꯅꯄꯥꯕꯨꯡꯒꯨꯝꯅ ꯃꯐꯝꯗꯨꯗ ꯆꯠꯀꯦ ꯍꯥꯏꯔꯛꯂꯕꯗꯤ ꯏꯃꯥꯗꯤ ꯃꯥꯡꯖꯔꯒꯅꯤ ꯈꯟꯗꯨꯅ ꯅꯍꯥꯟ ꯃꯈꯩ ꯏꯃꯥꯅ ꯋꯥꯔꯤꯁꯤ ꯏꯆꯥꯒꯤ ꯅꯐꯝꯗ ꯇꯥꯛꯇꯕꯅꯤ꯫ ꯏꯃꯥꯅ ꯅꯄꯥꯕꯨꯡꯕꯨꯁꯨ ꯌꯥꯝꯅ ꯋꯥꯅ ꯈꯥꯝꯖꯗꯨꯅ ꯉꯁꯤ ꯐꯥꯎꯕ ꯊꯝꯂꯤꯕꯅꯤ꯫ ꯑꯣ, ꯏꯃꯥ, ꯅꯆꯥꯗꯤ ꯄꯨꯝꯅꯃꯛꯁꯤ ꯅꯍꯥꯟ ꯃꯈꯩ ꯈꯪꯗꯕꯅꯤꯅ ꯏꯁꯨꯡ ꯏꯃꯥꯟꯅꯕ ꯃꯌꯥꯝꯒ ꯅꯨꯡꯉꯥꯏꯅ ꯂꯦꯜꯂꯤ꯫ ꯑꯗꯨꯒ ꯏꯃꯥꯅ ꯑꯗꯨꯛ ꯋꯥꯈ꯭ꯔꯕ ꯄꯣꯠꯂꯨꯝ ꯑꯃ ꯄꯨꯗꯨꯅ ꯂꯩꯔꯝꯂꯕꯀꯣ꯫ ꯏꯃꯥꯒꯤ ꯏꯕꯨꯡꯉꯣ, ꯏꯃꯥꯅ ꯅꯤꯡꯉꯝꯗꯕ ꯊꯧꯗꯣꯛ ꯀꯌꯥ ꯂꯩꯔꯕꯁꯨ, ꯏꯃꯥꯒꯤꯗꯃꯛ ꯅꯍꯥꯛꯀꯤ ꯅꯕꯣꯛ, ꯅꯄꯥꯕꯨꯡ ꯑꯃꯗꯤ ꯅꯪ ꯂꯩꯔꯕꯅ ꯑꯋꯥꯕ ꯄꯨꯝꯅꯃꯛ ꯀꯥꯎꯊꯣꯛꯅꯕ ꯍꯣꯠꯅꯔꯤꯕꯅꯤ꯫ ꯑꯗꯨꯕꯨ ꯁꯃꯨꯗ꯭ꯔꯒꯤ ꯄꯥꯛꯂꯕ ꯏꯄꯥꯛꯁꯤꯗꯤ ꯏꯃꯥꯒꯤ ꯃꯤꯠꯁꯤꯅ ꯍꯦꯛ ꯍꯦꯛ ꯌꯦꯡꯖꯅꯤꯡꯕ ꯐꯥꯎꯔꯛꯏ꯫ ꯑꯗꯨꯅ ꯏꯃꯥꯅ ꯃꯐꯝꯁꯤꯗ ꯂꯥꯛꯂꯝꯕꯅꯤ꯫ ꯂꯥꯛꯑꯣ, ꯂꯥꯛꯑꯣ, ꯌꯨꯝꯗ ꯍꯟꯅꯕ ꯇꯧꯔꯁꯤ꯫ ꯅꯄꯥꯕꯨꯡꯒ ꯅꯕꯣꯛꯀꯅ ꯑꯩꯈꯣꯏꯕꯨ ꯉꯥꯏꯗꯨꯅ ꯂꯩꯔꯝꯂꯒꯅꯤ ꯍꯥꯏꯗꯨꯅ ꯃꯃꯥ ꯃꯆꯥꯗꯨ ꯃꯌꯨꯝꯗ ꯍꯟꯃꯤꯟꯅꯔꯛꯈꯤ꯫ ꯅꯨꯃꯤꯠꯇꯨꯗꯒꯤ ꯍꯧꯅ ꯕꯤꯀ꯭ꯔꯝꯒꯤ ꯊꯃꯣꯏꯗ ꯍꯥꯏꯐꯝ ꯈꯪꯗꯅ ꯃꯤꯅ ꯂꯥꯛꯆꯗꯨꯅ ꯍꯤꯡꯂꯤꯕ ꯄꯨꯟꯁꯤ ꯑꯃꯒꯨꯝ ꯑꯣꯏꯔꯛꯈꯤ꯫ ꯁꯃꯨꯗ꯭ꯔ ꯈꯣꯡꯕꯥꯟꯗꯨꯗ ꯅꯨꯃꯤꯗꯥꯡ ꯋꯥꯏꯔꯝ ꯈꯨꯗꯤꯡ ꯆꯠꯇꯨꯅ ꯀꯥꯔꯛꯂꯤꯕ ꯏꯊꯛ ꯏꯄꯣꯝꯁꯤꯡꯗꯨ ꯈꯣꯏꯔꯥꯡ ꯈꯣꯏꯁꯥꯎꯅꯅ ꯍꯦꯛ ꯍꯦꯛ ꯌꯦꯡꯂꯤ꯫ ꯆꯥꯎꯔꯕ ꯆꯥꯎꯔꯕ ꯅꯣꯡꯄꯥꯛꯁꯤꯡꯗꯨꯒꯤ ꯃꯊꯛꯇ ꯀꯥꯈꯠꯇꯨꯅ ꯐꯝꯂꯒ ꯀꯥꯔꯛꯂꯤꯕ ꯏꯊꯛ ꯏꯄꯣꯝꯁꯤꯡꯗꯨ ꯈꯣꯏꯔꯥꯡ ꯈꯣꯏꯁꯥꯎꯅ ꯃꯅꯥꯛꯇ ꯂꯩꯔꯤꯕ ꯅꯨꯡꯗꯨꯝꯁꯤꯡꯅ ꯊꯣꯝꯗꯨꯅ ꯁꯥꯟꯅꯔꯤ꯫ ꯑꯁꯨꯝꯅ ꯅꯣꯡꯃꯁꯨ ꯃꯍꯥꯛꯅ ꯅꯨꯡꯄꯥꯛꯇꯨꯗ ꯐꯝꯗꯨꯅ ꯂꯩꯔꯤꯉꯩꯒꯤ ꯃꯇꯝꯗꯨꯗ ꯅꯨꯃꯤꯠ ꯇꯥꯁꯤꯜꯂꯛꯀꯗꯧꯕꯁꯨ ꯌꯥꯝꯗ꯭ꯔꯤ꯫ ꯇꯥꯔꯝꯗꯥꯏꯒꯤ ꯅꯨꯃꯤꯠꯀꯤ ꯃꯉꯥꯜꯅ ꯏꯄꯥꯛꯇꯨꯗ ꯏꯉꯥꯡ ꯉꯥꯡꯅ ꯌꯩꯕ ꯃꯇꯝꯅꯤ꯫ ꯏꯈꯪ ꯈꯪꯍꯧꯗꯅ ꯁꯃꯨꯗ꯭ꯔꯒꯤ ꯏꯄꯥꯛꯊꯛꯇꯨꯗ ꯆꯥꯎꯔꯕ ꯂꯤꯟ ꯑꯉꯧꯕ ꯑꯃꯒ ꯑꯃꯨꯕ ꯑꯃꯒ ꯐꯨꯛ ꯇꯥꯎꯈꯠꯂꯛꯂꯒ ꯏꯁꯤꯡ ꯃꯊꯛꯇꯨꯗ ꯀꯟꯅ ꯆꯤꯡꯅꯔꯛꯈꯤ꯫ ꯕꯤꯀ꯭ꯔꯝ ꯏꯉꯛ ꯉꯛꯅ ꯆꯥꯎꯔꯕ ꯂꯤꯟ ꯑꯅꯤꯗꯨꯅ ꯆꯤꯛꯅꯔꯤꯕꯗꯨ ꯌꯦꯡꯗꯨꯅ ꯂꯩꯈꯤ꯫ ꯃꯈꯣꯏ ꯑꯅꯤꯅ ꯀꯟꯅ ꯆꯤꯡꯅꯕꯗꯨꯗ ꯁꯃꯨꯗ꯭ꯔꯒꯤ ꯏꯊꯛ ꯏꯄꯣꯝꯁꯤꯡꯗꯨ ꯍꯦꯟꯅ ꯍꯦꯟꯅ ꯀꯥꯔꯛꯈꯤ꯫ ꯂꯤꯟ ꯑꯅꯤꯗꯨ ꯆꯤꯛꯅ ꯆꯤꯛꯅꯅ ꯂꯩꯔꯥꯏ ꯃꯄꯥꯟ ꯐꯥꯎꯕ ꯌꯧꯁꯤꯜꯂꯛꯂꯤ꯫ ꯂꯩꯔꯥꯏ ꯃꯄꯥꯟ ꯍꯦꯛ ꯌꯧꯕꯒ ꯂꯤꯟ ꯑꯅꯤꯗꯨ ꯑꯉꯧꯕ ꯂꯤꯟꯗꯨꯅ ꯐꯖꯈ꯭ꯔꯕꯤ ꯅꯨꯄꯤ ꯑꯃꯒꯤ ꯁꯛꯇꯝ ꯑꯣꯟꯈꯤꯗꯨꯅ ꯃꯈꯨꯠꯇ ꯊꯥꯡꯁꯥꯡ ꯑꯃ ꯄꯥꯏꯈ꯭ꯔꯦ꯫ ꯑꯃꯨꯕ ꯂꯤꯟ ꯑꯗꯨꯅ ꯋꯥꯡ ꯆꯥꯎꯈ꯭ꯔꯕ ꯅꯤꯄꯥ ꯑꯃꯒꯤ ꯁꯛꯇꯝ ꯑꯣꯟꯈꯤꯗꯨꯅ ꯃꯥꯁꯨ ꯃꯈꯨꯠꯇ ꯊꯥꯡꯁꯥꯡ ꯑꯃ ꯄꯥꯏꯈꯤꯗꯨꯅ ꯃꯈꯣꯏ ꯑꯅꯤꯗꯨ ꯀꯟꯅ ꯊꯥꯡ ꯌꯥꯟꯅꯕ ꯍꯧꯔꯛꯂꯦ꯫ ꯕꯤꯀ꯭ꯔꯝ ꯁꯥꯎꯅꯤꯡ ꯁꯥꯎꯅꯤꯡꯅ ꯇꯥꯏꯅꯐꯝ ꯈꯪꯗꯅ ꯏꯊꯛ ꯏꯄꯣꯝꯁꯤꯡꯗꯨꯗ ꯌꯦꯡꯂꯝꯕꯗꯨ ꯍꯧꯖꯤꯛꯇꯤ ꯐꯨꯛ ꯍꯧꯒꯠꯂꯒ ꯂꯥꯎꯔꯛꯈꯤ, "ꯍꯥꯏ ꯍꯥꯏ, ꯅꯈꯣꯏ ꯀꯅꯥ ꯀꯅꯥꯅꯣ? ꯂꯥꯟ ꯁꯣꯛꯅꯐꯝ ꯏꯔꯩ ꯂꯩꯇꯕꯗꯧꯅ ꯁ꯭ꯋꯥꯏꯗ ꯂꯥꯛꯂꯒ ꯁꯣꯛꯅꯔꯤꯕ ꯅꯈꯣꯏ, ꯈꯣꯏꯗꯧꯁꯤꯅ ꯈꯔ ꯁꯥꯎꯒꯠꯇꯨꯅ ꯂꯩꯕꯒ ꯅꯈꯣꯏꯗ ꯇꯥꯏꯅꯔꯛꯀꯅꯤ꯫ ꯌꯥꯝꯅ ꯊꯨꯅꯃꯛ ꯃꯐꯝꯁꯤ ꯊꯥꯗꯣꯛꯇꯨꯅ ꯆꯠꯈ꯭ꯔꯣ꯫" ꯃꯥꯅ ꯂꯥꯎꯔꯤꯕꯗꯨ ꯀꯔꯤꯁꯨ ꯊꯧꯑꯣꯏꯗꯅ ꯃꯈꯣꯏ ꯑꯅꯤꯗꯨ ꯑꯃꯅ ꯑꯃꯕꯨ ꯍꯥꯠꯂꯒꯦ ꯃꯇꯥꯒꯨꯝ ꯊꯥꯡꯗꯨ ꯀꯟꯅ ꯌꯥꯟꯅꯔꯛꯈꯤ꯫ ꯕꯤꯀ꯭ꯔꯝ ꯃꯈꯣꯏ ꯑꯅꯤꯒꯤ ꯃꯅꯥꯛꯇ ꯆꯪꯁꯤꯜꯂꯛꯂꯦ꯫ ꯐꯖꯈ꯭ꯔꯕꯤ ꯅꯨꯄꯤꯗꯨꯒ ꯋꯥꯡ ꯆꯥꯎꯈ꯭ꯔꯕ ꯅꯤꯄꯥꯗꯨꯒ ꯑꯉꯝꯕ ꯇꯥꯟꯅꯗꯨꯅ ꯊꯥꯡ ꯌꯥꯟꯅꯔꯤꯕꯗꯨ ꯎꯔꯒ ꯕꯤꯀ꯭ꯔꯝ ꯅꯤꯄꯥꯗꯨ ꯌꯥꯝꯅꯃꯛ ꯁꯥꯎꯅꯤꯡꯈ꯭ꯔꯦ꯫ ꯕꯤꯀ꯭ꯔꯝ ꯌꯥꯝꯅ ꯁꯥꯎꯔꯗꯨꯅ ꯂꯥꯎꯔꯛꯈꯤ, "ꯍꯥꯏ ꯅꯤꯄꯥ, ꯆꯥꯎꯈꯠꯇꯕ! ꯅꯨꯄꯤꯒꯕꯨ ꯑꯣꯟꯁꯤꯟꯅꯗꯨꯅ ꯊꯥꯡ ꯌꯥꯟꯅꯔꯤ꯫ ꯌꯥꯝꯅ ꯊꯨꯅꯃꯛ ꯇꯣꯛꯎ꯫ ꯅꯠꯇ꯭ꯔꯕꯗꯤ ꯅꯉꯣꯟꯗ ꯇꯥꯏꯅꯔꯛꯇꯨꯅ ꯅꯪ ꯑꯩꯒꯤ ꯈꯨꯠꯇ ꯅꯊ꯭ꯋꯥꯏ ꯃꯥꯡꯂꯒꯅꯤ꯫" ꯍꯟꯗꯛꯃꯨꯛꯇꯤ ꯂꯤꯟ ꯅꯤꯄꯥꯗꯨ ꯈꯪꯁꯥꯎ ꯁꯥꯎꯔꯛꯈ꯭ꯔꯦ꯫ ꯃꯥꯅ ꯍꯥꯏꯔꯛꯈꯤ, ꯔꯥꯖꯀꯨꯃꯥꯔꯤ, ꯂꯥꯟꯁꯤ ꯉꯥꯏꯍꯥꯛꯇ ꯇꯣꯛꯈꯤꯁꯤ꯫ ꯃꯥꯡꯗ ꯂꯦꯞꯂꯤꯕ ꯑꯄꯪꯕ ꯅꯍꯥꯁꯤ ꯍꯥꯟꯅ ꯃꯊ꯭ꯋꯥꯏ ꯂꯧꯈꯤꯒꯦ꯫" ꯃꯥꯅ ꯍꯥꯏꯔꯛꯄꯗꯨꯗ ꯅꯨꯄꯤꯗꯨꯁꯨ ꯊꯥꯡ ꯌꯥꯟꯅꯕꯗꯨ ꯇꯣꯛꯈ꯭ꯔꯦ꯫ ꯂꯤꯟ ꯅꯤꯄꯥꯗꯨꯅ ꯍꯥꯏꯔꯛꯈꯤ, "ꯍꯥꯏ ꯑꯄꯪꯕ, ꯂꯥꯟꯁꯤ ꯅꯪꯒ ꯍꯥꯟꯅ ꯁꯣꯛꯅꯈꯤꯕ ꯇꯥꯔꯦ꯫ ꯑꯩꯒꯤ ꯏꯃꯥꯡꯗꯒꯤ ꯆꯦꯟꯒꯦ ꯈꯟꯒꯅꯨ꯫" ꯃꯥꯅ ꯍꯥꯏꯔꯛꯂꯤꯕꯗꯨ ꯇꯥꯔꯒ ꯕꯤꯀ꯭ꯔꯝ ꯍꯦꯟꯅ ꯁꯥꯎꯅꯤꯡꯈ꯭ꯔꯦ꯫ "ꯏꯌꯥ! ꯅꯨꯄꯤꯒꯕꯨ ꯂꯥꯟ ꯁꯣꯛꯅꯔꯤꯕ ꯅꯍꯥꯛꯄꯨ ꯀꯤꯗꯨꯅ ꯑꯩꯅ ꯆꯦꯟꯒꯗꯧꯔꯤꯕ?" ꯇꯥꯟꯖꯥꯗꯨꯗ ꯅꯤꯡꯊꯤꯔꯕꯤ ꯂꯤꯟꯅ ꯑꯣꯟꯈꯤꯕꯤ ꯅꯨꯄꯤꯗꯨꯅ ꯕꯤꯀ꯭ꯔꯝꯒꯤ ꯃꯅꯥꯛꯇ ꯄꯔꯞ ꯄꯔꯞ ꯆꯪꯁꯤꯜꯂꯛꯇꯨꯅ ꯃꯥꯅ ꯄꯥꯏꯔꯤꯕ ꯊꯥꯡꯗꯨ ꯕꯤꯀ꯭ꯔꯝꯗ ꯄꯤꯈ꯭ꯔꯦ꯫ ꯕꯤꯀ꯭ꯔꯝ ꯊꯥꯡꯗꯨ ꯇꯞ ꯄꯥꯏꯔꯒ ꯅꯤꯄꯥꯗꯨꯒ ꯑꯀꯟꯕ ꯃꯑꯣꯡꯗ ꯌꯥꯅꯔꯛꯂꯤ꯫ ꯉꯥꯏꯍꯥꯛꯀꯤ ꯇꯨꯡꯗ ꯂꯤꯟꯅ ꯑꯣꯟꯕ ꯅꯤꯄꯥꯗꯨ ꯕꯤꯀ꯭ꯔꯝꯅ ꯃꯉꯛ ꯀꯛꯇꯨꯅ ꯍꯥꯠꯈ꯭ꯔꯦ꯫ ꯃꯗꯨ ꯎꯕꯗ ꯅꯤꯡꯊꯤꯔꯕꯤ ꯅꯨꯄꯤꯗꯨꯅ ꯕꯤꯀ꯭ꯔꯝꯕꯨ ꯃꯨꯟꯅ ꯌꯦꯡꯖꯔꯛꯈꯤ꯫ ꯕꯤꯀ꯭ꯔꯝꯅ ꯅꯨꯄꯤꯗꯨꯗ ꯍꯥꯏꯔꯛꯈꯤ, "ꯅꯤꯡꯊꯤꯔꯕꯤ, ꯅꯍꯥꯛꯄꯨ ꯀꯅꯥꯅꯣ ꯀꯔꯤꯅꯣ ꯍꯥꯏꯕꯁꯨ ꯑꯩꯍꯥꯛ ꯈꯪꯗꯦ꯫ ꯑꯗꯨꯕꯨ ꯅꯤꯄꯥꯁꯤ ꯅꯥꯄꯜ ꯈꯔ ꯍꯦꯟꯃꯜꯂꯤ꯫ ꯃꯥꯅ ꯑꯩꯕꯨ ꯍꯥꯠꯂꯒꯦ ꯃꯇꯥꯒꯨꯝ ꯂꯥꯟ ꯁꯤꯡꯅꯔꯛꯂꯕꯅꯤꯅ ꯑꯩꯍꯥꯛꯁꯨ ꯑꯩꯒꯤ ꯊꯋꯥꯏ ꯃꯥꯡꯕ ꯌꯥꯗꯕꯅꯤꯅ ꯃꯍꯥꯛꯄꯨ ꯍꯥꯠꯈ꯭ꯔꯦ꯫ ꯃꯁꯤꯗ ꯑꯩꯒꯤ ꯗꯣꯁ ꯊꯣꯏꯅ ꯂꯩꯇꯦ ꯍꯥꯏꯅ ꯈꯜꯂꯤ꯫ ꯑꯗꯨꯕꯨ ꯀꯔꯤ ꯃꯔꯝꯒꯤꯗꯃꯛ ꯅꯈꯣꯏꯅ ꯂꯥꯟꯊꯦꯡꯅꯔꯤꯕꯅꯣ? ꯅꯈꯣꯏꯅ ꯆꯥꯎꯔꯕ ꯂꯤꯟ ꯑꯣꯏꯔꯝꯕꯗꯒꯤ ꯀꯔꯝꯅ ꯃꯤ ꯑꯣꯜꯂꯛꯂꯤꯕꯅꯣ ꯍꯥꯏꯕꯗꯨ ꯑꯩꯕꯨ ꯈꯪꯍꯟꯕꯤꯌꯨ꯫" ꯅꯤꯡꯊꯤꯔꯕꯤ ꯅꯨꯄꯤꯗꯨꯅ ꯍꯥꯏꯔꯛꯈꯤ, "ꯍꯦ ꯑꯀꯟꯕ ꯊꯧꯅꯥ ꯐꯔꯕ, ꯑꯩꯍꯥꯛꯀꯤ ꯄꯨꯟꯁꯤꯁꯤꯗ ꯅꯍꯥꯛꯀꯤ ꯆꯥꯎꯔꯕ ꯂꯃꯟ ꯑꯃ ꯇꯣꯟꯁꯤꯟꯗꯨꯅ ꯍꯤꯡꯂꯒꯅꯤ꯫ ꯇꯥꯕꯤꯔꯣ, ꯍꯦ ꯊꯧꯅꯥ ꯐꯔꯕ, ꯅꯍꯥꯛꯅ ꯑꯩꯍꯥꯛꯄꯨ ꯀꯅꯥꯅꯣ, ꯀꯔꯤ ꯃꯔꯝꯒꯤꯗꯃꯛ ꯐꯠꯇ꯭ꯔꯕ ꯅꯤꯄꯥꯁꯤꯒ ꯂꯥꯟꯊꯦꯡꯅꯔꯤꯕꯅꯣ ꯍꯥꯏꯕꯗꯨ ꯄꯨꯝꯅꯃꯛ ꯇꯝꯖꯔꯛꯂꯒꯦ꯫ ꯑꯩꯍꯥꯛ ꯄꯥꯇꯥꯜ ꯂꯩꯕꯥꯛꯇ ꯄꯥꯟꯕ ꯅꯤꯡꯊꯧ ꯀꯧꯁꯀꯥꯜꯒꯤ ꯑꯃꯠꯇ ꯄꯣꯛꯆꯕꯤ ꯔꯥꯖꯀꯨꯃꯥꯔꯤ ꯕꯁꯨꯟꯙꯔꯥꯅꯤ꯫ ꯑꯩꯈꯣꯏꯒꯤ ꯁꯥꯒꯩꯗꯤ ꯂꯤꯟꯒꯤ ꯃꯄꯣꯛꯅꯤ꯫ ꯑꯩꯈꯣꯏꯅ ꯑꯣꯟꯅꯤꯡꯕ ꯃꯇꯝꯗ ꯂꯤꯟ ꯍꯦꯛꯇ ꯑꯣꯟꯕ ꯉꯝꯃꯤ꯫ ꯃꯤ ꯑꯣꯏꯅꯤꯡꯂꯕꯁꯨ ꯃꯤ ꯑꯣꯟꯗꯨꯅ ꯍꯤꯡꯕ ꯉꯝꯃꯤ꯫ ꯊꯧꯅꯥ ꯐꯔꯕ ꯅꯍꯥꯛꯀꯤ ꯅꯈꯨꯠꯇ ꯃꯊ꯭ꯋꯥꯏ ꯊꯥꯈ꯭ꯔꯤꯕꯁꯤ ꯑꯩꯈꯣꯏꯒꯤ ꯂꯩꯕꯥꯛꯀꯤ ꯁꯦꯅꯥꯄꯇꯤ ꯕꯤꯁꯨꯁꯦꯟ ꯍꯥꯏꯕꯗꯨꯅꯤ꯫ ꯃꯍꯥꯛꯅ ꯅꯤꯡꯊꯧ ꯑꯣꯏꯅꯤꯡꯕ ꯑꯃꯗꯤ ꯑꯩꯕꯨ ꯄꯥꯝꯕꯗꯒꯤ ꯂꯥꯟꯃꯤ ꯃꯌꯥꯝꯗ ꯏꯟꯁꯤꯟꯗꯨꯅ ꯏꯄꯥ ꯅꯤꯡꯊꯧꯒꯤ ꯃꯊꯛꯇ ꯉꯁꯤꯁꯤ ꯂꯥꯟꯗꯥꯔꯛꯈꯤ꯫ ꯃꯍꯥꯛꯅ ꯍꯥꯟꯅ ꯃꯥꯒꯤ ꯃꯤꯆꯪꯗ ꯂꯥꯟꯃꯤꯁꯤꯡ ꯈꯣꯝꯖꯤꯟꯈꯤꯕꯗꯨ ꯑꯩꯈꯣꯏꯅ ꯈꯪꯍꯧꯗꯕꯅ ꯏꯄꯥ ꯅꯤꯡꯊꯧꯒꯤ ꯃꯤꯆꯪꯗ ꯂꯥꯟꯃꯤ ꯃꯁꯤꯡ ꯌꯥꯝꯅ ꯂꯩꯇ꯭ꯔꯦ꯫ ꯏꯄꯥ ꯅꯤꯡꯊꯧꯕꯨ ꯃꯍꯥꯛꯅ ꯕꯟꯗꯤ ꯑꯣꯏꯅ ꯐꯥꯗꯨꯅ ꯊꯝꯈ꯭ꯔꯦ꯫ ꯃꯇꯝꯗꯨꯗ ꯑꯩꯍꯥꯛ ꯎꯄꯥꯏ ꯂꯩꯇꯕꯗꯒꯤ ꯀꯣꯅꯨꯡꯗꯒꯤ ꯂꯣꯟꯅ ꯆꯦꯟꯖꯔꯛꯈꯤꯕꯅꯤ꯫ ꯐꯠꯇ꯭ꯔꯕ ꯕꯤꯁꯨꯁꯦꯟꯅ ꯑꯩꯕꯨ ꯇꯥꯟꯅꯔꯛꯄꯗꯒꯤ ꯑꯩꯍꯥꯛ ꯂꯤꯟ ꯑꯣꯟꯗꯨꯅ ꯃꯥꯕꯨ ꯍꯥꯠꯅꯕ ꯍꯣꯠꯅꯈꯤ꯫ ꯃꯍꯥꯛꯁꯨ ꯂꯤꯟ ꯑꯣꯏꯈꯤꯗꯨꯅ ꯑꯩꯍꯥꯛꯀ ꯆꯤꯛꯅꯔꯦ꯫ ꯁꯃꯨꯗ꯭ꯔ ꯈꯣꯡꯕꯥꯟꯁꯤꯗ ꯑꯩꯈꯣꯏ ꯑꯃꯨꯛ ꯍꯟꯅ ꯃꯤꯑꯣꯏꯕꯒꯤ ꯁꯛꯇꯝꯗ ꯑꯣꯟꯗꯨꯅ ꯂꯥꯟꯊꯦꯡꯅꯔꯝꯕꯅꯤ꯫ ꯑꯣ, ꯄꯇꯥ ꯂꯩꯕꯥꯛꯀꯤ ꯔꯥꯖꯀꯨꯃꯥꯔꯤ ꯕꯁꯨꯟꯙꯔꯥ꯫ ꯔꯥꯖꯀꯨꯃꯥꯔꯤ, ꯍꯧꯖꯤꯛꯇꯤ ꯑꯩꯒꯤ ꯏꯐꯝꯗꯒꯤ ꯀꯔꯝꯕ ꯃꯇꯦꯡ ꯄꯥꯝꯂꯤ? ꯆꯤꯡꯅꯕ ꯂꯩꯇꯅ ꯃꯇꯦꯡ ꯄꯥꯝꯕꯤꯔꯕꯁꯨ ꯇꯥꯛꯄꯤꯌꯨ꯫ ꯍꯦ ꯊꯧꯅꯥ ꯐꯔꯕ, ꯐꯠꯇ꯭ꯔꯕ ꯁꯦꯅꯥꯄꯇꯤꯁꯤ ꯍꯧꯖꯤꯛꯇꯤ ꯃꯊ꯭ꯋꯥꯏ ꯃꯥꯡꯂꯕꯅꯤꯅ ꯑꯩꯒꯤ ꯈꯨꯗꯣꯡꯊꯤꯕ ꯀꯔꯤꯁꯨ ꯂꯩꯖꯗ꯭ꯔꯦ꯫ ꯊꯧꯅꯥ ꯐꯔꯕ ꯅꯍꯥꯛꯄꯨ ꯀꯅꯥꯅꯣ ꯍꯥꯏꯕꯗꯨꯗꯪ ꯏꯐꯝꯗ ꯇꯥꯛꯄꯤꯌꯨ꯫ ꯔꯥꯖꯀꯨꯃꯥꯔꯤ, ꯑꯩꯍꯥꯛ ꯃꯐꯝꯁꯤꯗꯒꯤꯅꯤ꯫ ꯏꯃꯤꯡꯅ ꯕꯤꯀ꯭ꯔꯝ ꯀꯧꯏ꯫ ꯑꯩꯒꯤ ꯑꯄꯣꯛꯄꯒꯤ ꯃꯤꯡꯅ ꯒꯧꯇꯝ ꯀꯧꯏ꯫ ꯑꯄꯣꯛꯄꯤꯅ ꯕꯣꯙꯄꯨꯔ ꯂꯩꯕꯥꯛꯀꯤ ꯅꯤꯡꯊꯧ ꯁꯤꯔꯪꯒꯥꯒꯤ ꯃꯆꯥꯅꯨꯄꯤ ꯃꯟꯖꯨ ꯍꯥꯏꯕꯤꯗꯨꯅꯤ꯫ ꯍꯤꯡꯆꯥꯕ ꯃꯌꯥꯝꯅ ꯂꯥꯟꯗꯥꯔꯛꯄꯗꯒꯤ ꯑꯩꯒꯤ ꯏꯃꯥ ꯔꯥꯖꯀꯨꯃꯥꯔꯤ ꯃꯟꯖꯨ ꯁꯃꯨꯗ꯭ꯔꯁꯤꯗ ꯑꯆꯧꯕ ꯍꯤ ꯑꯃ ꯇꯣꯡꯗꯨꯅ ꯀꯣꯅꯨꯡꯒꯤ ꯅꯨꯄꯤ ꯑꯉꯥꯡ ꯑꯃꯗꯤ ꯏꯕꯣꯛ ꯃꯍꯥꯔꯥꯅꯤꯒ ꯂꯣꯏꯅꯅ ꯂꯥꯛꯄꯗ ꯑꯀꯟꯕ ꯅꯣꯡꯂꯩ ꯅꯨꯡꯁꯤꯠ ꯑꯃ ꯃꯥꯌꯣꯛꯅꯈꯤꯕꯗꯒꯤ ꯑꯩꯒꯤ ꯏꯃꯥꯈꯛ ꯍꯤꯡꯍꯧꯈꯤ꯫ ꯑꯩꯒꯤ ꯄꯥꯕꯨꯡꯅ ꯁꯃꯨꯗ꯭ꯔ ꯈꯣꯡꯕꯥꯟꯁꯤꯗ ꯏꯃꯥꯕꯨ ꯊꯦꯡꯅꯕꯗꯒꯤ ꯒ꯭ꯌꯥꯟ ꯃꯥꯡꯗꯨꯅ ꯇꯥꯗꯨꯅ ꯂꯩꯔꯝꯕ ꯏꯃꯥꯕꯨ ꯀꯟꯕꯤꯈꯤ꯫ ꯃꯈꯣꯏ ꯑꯅꯤ ꯂꯨꯍꯣꯡꯂꯕ ꯃꯇꯨꯡꯗ ꯃꯈꯣꯏ ꯑꯅꯤꯒꯤ ꯃꯆꯥ ꯑꯣꯏꯅ ꯑꯩꯍꯥꯛꯄꯨ ꯐꯪꯖꯈꯤ꯫ ꯑꯩꯅ ꯃꯐꯝꯁꯤꯗ ꯂꯩꯔꯝꯂꯤꯕꯁꯤ ꯏꯄꯨ ꯅꯤꯡꯊꯧ ꯆꯤꯔꯪꯒ ꯀꯔꯝ ꯇꯧꯔꯝꯒꯗꯒꯦ? ꯑꯁꯨꯝ ꯈꯟꯕꯗ ꯑꯋꯥꯕ ꯑꯣꯏꯗꯨꯅ ꯃꯐꯝꯁꯤꯗ ꯂꯩꯔꯝꯕꯗ ꯅꯪꯒ ꯊꯦꯡꯅꯔꯤꯕꯁꯤꯅꯤ꯫ ꯑꯣ, ꯊꯧꯅꯥ ꯐꯔꯕ ꯅꯍꯥꯛꯄꯨ ꯊꯦꯡꯅꯖꯕ ꯐꯪꯖꯕꯁꯤ ꯑꯩꯒꯤ ꯈ꯭ꯋꯥꯏꯗꯒꯤ ꯂꯥꯏꯕꯛ ꯐꯔꯕ ꯍꯥꯏꯕꯗꯨ ꯑꯣꯏꯔꯦ꯫ ꯏꯄꯥ ꯅꯤꯡꯊꯧꯗꯨ ꯕꯟꯗꯤ ꯑꯣꯏꯅ ꯐꯠꯇ꯭ꯔꯕ ꯁꯦꯅꯥꯄꯇꯤꯁꯤꯅ ꯐꯥꯗꯨꯅ ꯊꯝꯂꯝꯕꯅ ꯑꯩꯒꯤꯗꯃꯛ ꯃꯊ꯭ꯋꯥꯏ ꯋꯥꯔꯝꯂꯒꯅꯤ꯫ ꯉꯁꯤꯒꯤꯗꯤ ꯑꯩꯍꯥꯛ ꯄꯥꯇꯥ ꯂꯩꯕꯥꯛꯇ ꯍꯟꯈ꯭ꯔꯒꯦ꯫ ꯍꯌꯦꯡ ꯃꯐꯝꯁꯤꯗ ꯑꯩꯕꯨ ꯉꯥꯏꯕꯤꯔꯝꯃꯨ" ꯍꯥꯏꯔꯝꯂꯒ ꯔꯥꯖꯀꯨꯃꯥꯔꯤ ꯕꯁꯨꯟꯙꯔꯥ ꯃꯥꯒꯤ ꯁꯛꯇꯤꯗꯒꯤ ꯊꯧꯔꯤ ꯑꯃ ꯊꯣꯛꯍꯜꯂꯛꯇꯨꯅ ꯁꯦꯅꯥꯄꯇꯤ ꯕꯤꯁꯨꯁꯦꯟꯒꯤ ꯑꯀꯛꯄ ꯃꯀꯣꯛ ꯑꯃꯗꯤ ꯃꯁꯥꯗꯨ ꯊꯧꯔꯤꯗꯨꯅ ꯃꯁꯥ ꯃꯊꯟꯇ ꯄꯨꯟꯁꯤꯜꯍꯟꯗꯨꯅ ꯃꯗꯨꯕꯨ ꯆꯤꯡꯂꯒ ꯁꯃꯨꯗ꯭ꯔ ꯏꯔꯣꯟꯅꯨꯡꯗ ꯀꯨꯝꯊꯈ꯭ꯔꯦ꯫ ꯔꯥꯖꯀꯨꯃꯥꯔꯤ ꯕꯁꯨꯟꯙꯔꯥꯅ ꯆꯠꯈ꯭ꯔꯕ ꯃꯇꯨꯡꯗ ꯕꯤꯀ꯭ꯔꯝ ꯃꯌꯨꯝꯗ ꯍꯜꯂꯛꯈꯤ꯫ ꯊꯣꯛꯈ꯭ꯔꯤꯕ ꯊꯧꯗꯣꯛ, ꯄꯥꯇꯥꯜ ꯂꯩꯕꯥꯛꯀꯤ ꯁꯦꯅꯥꯄꯇꯤ ꯕꯤꯁꯨꯁꯦꯟꯕꯨ ꯃꯉꯛ ꯀꯛꯇꯨꯅ ꯍꯥꯠꯂꯨꯕꯗꯨ ꯃꯃꯥꯅ ꯄꯥꯈꯠꯈꯤꯅꯤ ꯈꯟꯕꯗꯒꯤ ꯃꯃꯥ ꯑꯃꯁꯨꯡ ꯃꯄꯥꯕꯨꯡꯒꯤ ꯃꯐꯝꯗ ꯇꯝꯊꯣꯛꯈꯤꯗ꯭ꯔꯦ꯫ ꯅꯣꯡꯉꯥꯜꯂꯕꯗ ꯕꯤꯀ꯭ꯔꯝ ꯉꯔꯥꯡꯒꯤ ꯁꯃꯨꯗ꯭ꯔ ꯈꯣꯡꯕꯥꯟꯗꯨꯗ ꯂꯥꯛꯂꯤ꯫ ꯃꯥꯅ ꯃꯐꯝꯗꯨ ꯌꯧꯔꯛꯄꯗ ꯄꯥꯇꯥꯜ ꯂꯩꯕꯥꯛꯀꯤ ꯔꯥꯖꯀꯨꯃꯥꯔꯤ ꯕꯁꯨꯟꯙꯔꯥ ꯃꯐꯝꯗꯨꯗ ꯃꯥꯕꯨ ꯍꯥꯟꯅ ꯉꯥꯏꯗꯨꯅ ꯂꯩꯔꯝꯈꯤ꯫ ꯕꯁꯨꯟꯙꯔꯥꯕꯨ ꯎꯕꯗ ꯕꯤꯀ꯭ꯔꯝ ꯃꯥꯒꯤ ꯃꯅꯥꯛꯇ ꯄꯔꯞ ꯄꯔꯞ ꯆꯪꯁꯤꯜꯂꯛꯇꯨꯅ ꯍꯥꯏꯔꯛꯈꯤ, "ꯔꯥꯖꯀꯨꯃꯥꯔꯤ, ꯀꯔꯝꯕ ꯈꯨꯗꯣꯡꯊꯤꯕ ꯌꯥꯎꯔꯕꯒꯦ? ꯅꯠꯇ꯭ꯔꯒ ꯆꯨꯝꯅ ꯑꯩꯕꯨ ꯉꯥꯏꯕꯤꯔꯝꯂꯤꯕ꯭ꯔꯥ?" ꯔꯥꯖꯀꯨꯃꯥꯔꯤꯅ ꯈꯨꯝꯂꯛꯈꯤ, "ꯊꯧꯅꯥ ꯐꯔꯕ, ꯉꯔꯥꯡꯗꯣ ꯑꯩꯍꯥꯛꯅ ꯐꯠꯇ꯭ꯔꯕ ꯕꯤꯁꯨꯁꯦꯟꯒꯤ ꯑꯁꯤꯕ ꯃꯁꯥꯗꯨ ꯑꯩꯈꯣꯏꯒꯤ ꯀꯣꯅꯨꯡꯗ ꯄꯨꯈꯤꯕꯗ ꯃꯥꯒꯤ ꯃꯤꯆꯪꯗ ꯂꯩꯔꯝꯕ ꯂꯥꯟꯃꯤ ꯄꯨꯝꯅꯃꯛ ꯃꯈꯨꯠꯇꯒꯤ ꯈꯨꯠꯂꯥꯏ ꯊꯥꯗꯣꯛꯇꯨꯅ ꯑꯩꯕꯨ ꯈꯨꯔꯨꯝꯖꯈꯤ꯫ ꯕꯟꯗꯤ ꯑꯣꯏꯅ ꯐꯥꯗꯨꯅ ꯊꯝꯂꯤꯕ ꯏꯄꯥ ꯅꯤꯡꯊꯧꯕꯨ ꯀꯤꯗꯨꯅ ꯄꯥꯈꯠꯈ꯭ꯔꯕ ꯂꯥꯟꯃꯤꯁꯤꯡꯗꯨꯅ ꯈꯨꯗꯛꯇ ꯊꯥꯗꯣꯛꯂꯦ꯫ ꯁꯦꯅꯥꯄꯇꯤꯕꯨ ꯍꯥꯠꯇꯨꯅ ꯄꯨꯔꯛꯄ ꯎꯕꯗ ꯏꯄꯥ ꯅꯤꯡꯊꯧꯗꯨ ꯌꯥꯝꯅ ꯉꯛꯈ꯭ꯔꯦ꯫ ꯏꯄꯥ ꯅꯤꯡꯊꯧ ꯃꯃꯣꯟ ꯅꯨꯡꯉꯥꯏꯖꯅ ꯂꯥꯟꯃꯤ ꯃꯌꯥꯝꯒꯤ ꯃꯃꯥꯡꯗ ꯂꯥꯎꯔꯛꯈꯤ, "ꯀꯔꯤ ꯊꯣꯛꯏ, ꯅꯥꯄꯜ ꯆꯥꯎꯔꯕ ꯁꯦꯅꯥꯄꯇꯤ? ꯅꯍꯥꯛꯀꯤ ꯁꯛꯇꯤꯕꯨ ꯃꯥꯂꯦꯝꯁꯤꯗ ꯂꯩꯔꯤꯕ ꯀꯅꯥꯒꯨꯝꯕ ꯑꯃꯠꯇꯅ ꯃꯥꯏꯊꯤꯕ ꯄꯤꯕ ꯉꯝꯂꯣꯏ ꯈꯟꯖꯔꯝꯕꯗꯨ ꯍꯧꯖꯤꯛꯇꯤ ꯑꯩꯒꯤ ꯏꯆꯥꯅꯨꯄꯤꯒꯤ ꯃꯈꯨꯠꯇ ꯃꯥꯏꯊꯤꯕ ꯅꯪꯂꯦꯗꯣ?" ꯋꯥꯐꯝꯗꯨ ꯇꯥꯔꯒ ꯏꯄꯥ ꯅꯤꯡꯊꯧꯒꯤ ꯃꯅꯥꯀꯣꯡꯗ ꯑꯩꯍꯥꯛꯅ ꯇꯞꯅ ꯍꯥꯏꯖꯈꯤ, "ꯄꯥꯕꯨꯡ ꯃꯍꯥꯔꯥꯖ, ꯂꯥꯟꯃꯤꯁꯤꯡꯁꯤ ꯍꯜꯍꯟꯕꯤꯈ꯭ꯔꯣ꯫ ꯅꯆꯥꯅ ꯄꯥꯕꯨꯡꯗ ꯇꯝꯒꯗꯧꯕ ꯑꯔꯨꯕ ꯋꯥꯔꯤ ꯑꯃꯈꯛ ꯂꯩꯖꯔꯤ꯫" ꯃꯗꯨꯗ ꯄꯥꯕꯨꯡ ꯃꯍꯥꯔꯥꯖꯅ ꯂꯥꯟꯃꯤꯁꯤꯡꯗ ꯂꯥꯎꯔꯛꯈꯤ, "ꯂꯥꯟꯃꯤꯁꯥ, ꯅꯈꯣꯏ ꯄꯨꯝꯅꯃꯛ ꯉꯁꯤꯒꯤꯗꯤ ꯑꯩꯍꯥꯛꯅ ꯉꯥꯛꯄꯤꯔꯕꯅꯤ꯫ ꯃꯇꯨꯡꯗ ꯀꯔꯤꯒꯨꯝꯕ ꯅꯤꯡꯊꯧꯒꯤ ꯃꯥꯌꯣꯛꯇ ꯊꯕꯛ ꯇꯧꯔꯛꯂꯕꯗꯤ ꯉꯁꯤ ꯁꯦꯅꯥꯄꯇꯤꯅ ꯇꯥꯔꯤꯕ ꯗꯁꯥ ꯑꯁꯤꯒꯨꯝ ꯅꯈꯣꯏꯁꯨ ꯐꯪꯒꯅꯤ꯫" ꯀꯣꯅꯨꯡ ꯉꯥꯛꯂꯤꯕ ꯂꯥꯟꯃꯤꯁꯤꯡ ꯅꯠꯇꯅ ꯑꯇꯩꯗꯤ ꯍꯟꯈ꯭ꯔꯕꯗ, ꯑꯩꯍꯥꯛꯅ ꯄꯥꯕꯨꯡꯗ ꯊꯧꯅꯥ ꯐꯔꯕ ꯅꯍꯥꯛꯅ ꯁꯦꯅꯥꯄꯇꯤ ꯕꯤꯁꯨꯁꯦꯟꯕꯨ ꯍꯥꯠꯄꯒꯤ ꯋꯥꯔꯤꯗꯨ ꯇꯝꯖꯈꯤ꯫ ꯋꯥꯐꯝꯗꯨ ꯇꯥꯔꯒ ꯄꯥꯕꯨꯡ ꯃꯍꯥꯔꯥꯖ ꯌꯥꯝꯅ ꯉꯛꯈꯤ, ꯑꯗꯨꯒ ꯑꯁꯨꯝꯅ ꯇꯥꯛꯄꯤꯔꯛꯈꯤ, "ꯏꯄꯥꯒꯤ ꯏꯕꯦꯝꯃ, ꯑꯩꯈꯣꯏꯒꯤ ꯁꯦꯅꯥꯄꯇꯤ ꯕꯤꯁꯨꯁꯦꯟ ꯃꯄꯥ ꯂꯩꯇꯅ ꯀꯟꯕꯅꯤ, ꯁꯛꯇꯤꯁꯨ ꯌꯥꯝꯅ ꯂꯩꯔꯤꯕꯅꯤ꯫ ꯃꯍꯥꯛꯄꯨ ꯏꯔꯥꯏ ꯂꯥꯏꯅ ꯍꯥꯠꯂꯤ ꯍꯥꯏꯔꯤꯕ ꯃꯍꯥꯛꯇꯨ ꯑꯔꯥꯏꯕ ꯑꯃꯗꯤ ꯑꯣꯏꯔꯔꯣꯏ꯫ ꯑꯩꯈꯣꯏꯒꯤ ꯑꯋꯥꯕ ꯗꯁꯥꯁꯤꯕꯨ ꯀꯟꯕꯤꯔꯤꯕ ꯃꯍꯥꯛ ꯏꯄꯥ ꯏꯆꯥꯅ ꯏꯀꯥꯏ ꯈꯨꯝꯅꯐꯝ ꯊꯣꯛꯏ꯫ ꯏꯄꯥꯒꯤ ꯏꯕꯦꯝꯃ, ꯅꯍꯥꯛ ꯍꯌꯦꯡꯃꯛ ꯃꯐꯝꯗꯨꯗ ꯆꯠꯇꯨꯅ ꯃꯉꯣꯟꯗ ꯍꯥꯏꯖꯗꯨꯅ ꯃꯍꯥꯛꯄꯨ ꯃꯐꯝꯁꯤꯗ ꯄꯨꯔꯛꯎ꯫ ꯏꯄꯥꯅ ꯃꯍꯥꯛꯀ ꯊꯦꯡꯅꯖꯗꯨꯅ ꯃꯍꯥꯛꯀꯤ ꯇꯧꯕꯤꯃꯜ ꯈꯪꯕ ꯎꯆꯒꯦ꯫" ꯑꯁꯨꯝ ꯍꯥꯏꯅ ꯄꯥꯕꯨꯡ ꯃꯍꯥꯔꯥꯖꯅ ꯇꯥꯛꯄꯤꯕꯗꯒꯤ ꯑꯩꯍꯥꯛ ꯃꯐꯝꯁꯤꯗ ꯑꯊꯧꯕ ꯅꯍꯥꯛꯄꯨ ꯉꯥꯏꯖꯔꯝꯂꯤꯕꯅꯤ꯫ ꯔꯥꯖꯀꯨꯃꯥꯔꯤ, ꯋꯥꯐꯝꯗꯨꯒꯤ ꯑꯣꯏꯔꯕꯗꯤ ꯑꯩꯍꯥꯛꯀꯤ ꯏꯃꯥ ꯄꯥꯕꯨꯡꯒꯤ ꯑꯌꯥꯕ ꯍꯥꯟꯅ ꯂꯧꯔꯨꯈꯤꯁꯤ, ꯑꯗꯨꯒ ꯅꯍꯥꯛꯀꯤ ꯂꯩꯕꯥꯛ ꯄꯇꯥꯜꯗ ꯆꯠꯁꯤ꯫ ꯑꯁꯨꯝ ꯍꯥꯏꯅꯗꯨꯅ ꯃꯈꯣꯏ ꯑꯅꯤ ꯃꯃꯥ ꯃꯄꯥꯒꯤ ꯑꯌꯥꯕ ꯂꯧꯖꯅꯕꯒꯤꯗꯃꯛ ꯕꯤꯀ꯭ꯔꯝꯒꯤ ꯌꯨꯝꯗ ꯂꯥꯛꯃꯤꯟꯅꯔꯦ꯫ ꯔꯥꯖꯀꯨꯃꯥꯔꯤ ꯕꯁꯨꯟꯙꯔꯥ ꯕꯤꯀ꯭ꯔꯝꯒꯤ ꯃꯃꯥ ꯃꯟꯖꯨꯕꯨ ꯎꯖꯕꯗ ꯃꯈꯣꯡ ꯁꯣꯛꯅ ꯈꯨꯔꯨꯝꯖꯔꯒ ꯊꯣꯛꯈꯤꯕ ꯊꯧꯗꯣꯛꯇꯨꯒꯤ ꯋꯥꯔꯤ ꯄꯨꯝꯕ ꯇꯝꯖꯗꯨꯅ ꯕꯤꯀ꯭ꯔꯝꯕꯨ ꯄꯇꯥꯜ ꯂꯩꯕꯥꯛꯇ ꯄꯨꯖꯕꯗ ꯑꯌꯥꯕ ꯄꯤꯕꯤꯌꯨ ꯍꯥꯏꯖꯔꯦ꯫ ꯄꯇꯥꯜ ꯂꯩꯕꯥꯛꯀꯤ ꯁꯦꯅꯥꯄꯇꯤ ꯕꯤꯁꯨꯁꯦꯟꯕꯨ ꯏꯔꯥꯏ ꯂꯥꯏꯅ ꯃꯈꯣꯏꯒꯤ ꯃꯆꯥꯅꯤꯄꯥ ꯕꯤꯀ꯭ꯔꯝꯅ ꯍꯥꯠꯈ꯭ꯔꯦ ꯇꯥꯕꯗ ꯃꯃꯥ ꯃꯄꯥ ꯑꯅꯤꯃꯛ ꯉꯛꯈ꯭ꯔꯦ꯫ ꯃꯃꯥ ꯃꯟꯖꯨꯅꯗꯤ ꯃꯆꯥꯕꯨ ꯃꯐꯝꯗꯨꯗ ꯆꯠꯍꯟꯅꯤꯡꯈꯤꯗꯦ꯫ ꯑꯗꯨꯕꯨ ꯔꯥꯖꯀꯨꯃꯥꯔꯤ ꯕꯁꯨꯟꯙꯔꯥꯅ ꯀꯟꯅ ꯍꯥꯏꯖꯔꯕꯗ ꯃꯄꯥ ꯒꯧꯇꯝꯅ ꯃꯥꯒꯤ ꯅꯨꯄꯤ ꯃꯟꯖꯨꯕꯨ ꯌꯦꯡꯂꯒ ꯍꯥꯏꯔꯛꯈꯤ, "ꯃꯃꯥ, ꯏꯆꯥꯒꯤ ꯂꯥꯏꯕꯛꯇ ꯄꯇꯥꯜ ꯌꯧꯅ ꯆꯠꯂꯨ ꯍꯥꯏꯅ ꯇꯝꯈ꯭ꯔꯕ ꯃꯥꯜꯂꯦ꯫ ꯑꯩꯈꯣꯏꯅ ꯊꯤꯡꯂꯔꯣꯏꯁꯤ꯫" ꯃꯄꯨꯔꯣꯏꯕꯒꯤ ꯋꯥꯐꯝꯗꯨ ꯇꯥꯔꯒ ꯃꯟꯖꯨ ꯃꯆꯥꯅꯤꯄꯥꯕꯨ ꯆꯠꯀꯅꯨ ꯍꯥꯏꯅ ꯊꯤꯡꯕ ꯉꯝꯖꯗꯅ ꯑꯁꯨꯝꯅ ꯍꯥꯏꯔꯛꯈꯤ, "ꯏꯃꯥꯒꯤ ꯏꯕꯨꯡꯉꯣ ꯕꯤꯀ꯭ꯔꯝ, ꯅꯄꯥꯕꯨꯡꯅ ꯑꯌꯥꯕ ꯄꯤꯕꯤꯔꯕꯅꯤꯅ ꯃꯐꯝꯗꯨꯗ ꯆꯠꯆꯔꯨꯔꯣ꯫ ꯑꯗꯨꯕꯨ ꯀꯨꯏꯊꯅ ꯂꯩꯔꯛꯄꯗꯤ ꯇꯧꯒꯅꯨ꯫ ꯅꯄꯥꯕꯨꯡꯒ ꯑꯩꯍꯥꯛꯀꯗꯤ ꯏꯆꯥꯒꯤ ꯅꯁꯛ ꯎꯗ꯭ꯔꯕꯗꯤ ꯆꯥꯐꯝ ꯊꯛꯐꯝ ꯈꯪꯗꯅ ꯂꯦꯜꯂꯒꯅꯤ꯫" ꯕꯤꯀ꯭ꯔꯝ ꯃꯃꯥ ꯃꯄꯥꯒꯤ ꯑꯌꯥꯕ ꯐꯪꯂꯕꯗ ꯍꯔꯥꯎꯖꯔꯦ꯫ ꯀꯨꯏꯊꯅ ꯂꯩꯔꯛꯂꯣꯏ, ꯊꯨꯅ ꯂꯥꯛꯅꯕ ꯍꯣꯠꯅꯖꯒꯦ" ꯍꯥꯏꯅ ꯃꯃꯥ ꯃꯄꯥꯗ ꯍꯥꯏꯖꯔꯦ꯫ ꯃꯗꯨꯒꯤ ꯃꯇꯨꯡꯗ ꯔꯥꯖꯀꯨꯃꯥꯔꯤ ꯕꯁꯨꯟꯙꯔꯥ ꯑꯃꯗꯤ ꯕꯤꯀ꯭ꯔꯝ ꯃꯃꯥ ꯃꯄꯥ ꯑꯃꯗꯤ ꯃꯕꯣꯛ ꯍꯅꯨꯕꯤꯕꯨ ꯈꯨꯔꯨꯝꯂꯝꯂꯒ ꯄꯥꯇꯥꯜ ꯂꯩꯕꯥꯛꯇ ꯆꯠꯅꯕꯒꯤꯗꯃꯛ ꯁꯃꯨꯗ꯭ꯔ ꯈꯣꯡꯕꯥꯟꯗꯨ ꯇꯝꯅ ꯂꯥꯛꯃꯤꯟꯅꯔꯦ꯫ ꯃꯐꯝꯗꯨ ꯌꯧꯔꯕꯗ ꯔꯥꯖꯀꯨꯃꯥꯔꯤꯅ ꯕꯤꯀ꯭ꯔꯝꯗ, "ꯃꯤꯠ ꯎꯏꯁꯤꯟꯕꯤꯔꯣ, ꯄꯥꯇꯥꯜ ꯂꯩꯕꯥꯛ ꯇꯝꯅ ꯄꯨꯖꯔꯒꯦ" ꯍꯥꯏꯔꯛꯂꯤ꯫ ꯕꯤꯀ꯭ꯔꯝ ꯃꯃꯤꯠ ꯎꯏꯁꯤꯜꯂꯕꯗ ꯕꯁꯨꯟꯙꯔꯥ ꯃꯥꯒꯤ ꯁꯛꯇꯤꯅ ꯕꯤꯀ꯭ꯔꯝꯕꯨ ꯄꯥꯇꯥꯜ ꯂꯩꯕꯥꯛ ꯇꯝꯅ ꯄꯨꯔꯛꯂꯤ꯫ ꯄꯥꯇꯥꯜ ꯂꯩꯕꯥꯛꯀꯤ ꯀꯣꯅꯨꯡ ꯌꯧꯔꯕꯗ ꯅꯤꯡꯊꯧ ꯀꯧꯁꯀꯥꯜꯅ ꯕꯤꯀ꯭ꯔꯝꯕꯨ ꯇꯔꯥꯝꯅ ꯑꯣꯛꯂꯗꯨꯅ ꯍꯥꯏꯔꯛꯈꯤ, "ꯏꯄꯥꯒꯤ ꯏꯕꯨꯡꯉꯣ ꯕꯤꯀ꯭ꯔꯝ, ꯏꯆꯥꯅ ꯐꯠꯇ꯭ꯔꯕ ꯁꯦꯅꯥꯄꯇꯤ ꯕꯤꯁꯨꯁꯦꯟꯕꯨ ꯍꯥꯠꯂꯝꯗ꯭ꯔꯕꯗꯤ ꯑꯩꯍꯥꯛꯀꯤ ꯑꯃꯠꯇ ꯄꯣꯛꯆꯕꯤ ꯏꯆꯥꯅꯨꯄꯤ ꯕꯁꯨꯟꯙꯔꯥꯒꯤ ꯄꯨꯟꯁꯤ ꯃꯥꯡꯂꯝꯒꯅꯤ꯫ ꯃꯗꯨꯒꯤ ꯃꯊꯛꯇ ꯑꯩꯕꯨꯁꯨ ꯀꯩꯁꯨꯝꯁꯪꯗ ꯄꯨꯟꯁꯤ ꯆꯨꯞꯄ ꯁꯤꯕ ꯉꯥꯏꯗꯨꯅ ꯂꯦꯜꯂꯝꯒꯅꯤ꯫ ꯑꯗꯨꯕꯨ ꯊꯧꯅꯥ ꯐꯔꯕ ꯏꯆꯥꯅ ꯃꯍꯥꯛꯄꯨ ꯍꯥꯠꯈꯤꯕꯁꯤꯅ ꯍꯧꯖꯤꯛꯇꯤ ꯑꯩꯈꯣꯏꯒꯤ ꯂꯩꯕꯥꯛꯁꯤ ꯏꯪꯅ ꯆꯤꯛꯅ ꯄꯥꯟꯕ ꯉꯝꯖꯔꯒꯅꯤ꯫ ꯍꯧꯖꯤꯛꯇꯤ ꯅꯍꯥꯛꯄꯨ ꯏꯄꯥꯅ ꯂꯝꯂꯥꯟꯕ ꯃꯤꯑꯣꯏ ꯑꯃꯒꯨꯝ ꯊꯝꯕ ꯄꯥꯝꯗ꯭ꯔꯦ꯫ ꯑꯩꯒꯤ ꯑꯃꯠꯇ ꯄꯣꯛꯆꯕꯤ ꯏꯆꯥꯅꯨꯄꯤ ꯕꯁꯨꯟꯙꯔꯥꯕꯨ ꯏꯆꯥꯒꯤ ꯅꯐꯝꯗ ꯄꯤꯗꯨꯅ ꯆꯥꯎꯅ ꯂꯨꯍꯣꯡꯕꯤꯔꯒꯦ ꯍꯥꯏꯅ ꯏꯄꯥꯅ ꯈꯜꯂꯦ꯫ ꯃꯁꯤꯗ ꯏꯆꯥꯒꯤ ꯄꯨꯛꯅꯤꯡꯒꯤ ꯋꯥꯐꯝꯅ ꯀꯔꯤ ꯑꯣꯏꯔꯤꯒꯕ? ꯏꯆꯥꯒꯤ ꯑꯄꯥꯝꯕꯅ ꯀꯔꯤꯅꯣ? ꯆꯤꯡꯅꯕ ꯂꯩꯇꯅ ꯏꯄꯥꯗ ꯈꯪꯍꯜꯂꯨ꯫" ꯋꯥꯐꯝꯗꯨ ꯇꯥꯔꯒ ꯕꯤꯀ꯭ꯔꯝ ꯅꯤꯡꯊꯧ ꯀꯧꯁꯀꯥꯜꯕꯨ ꯌꯦꯡꯖꯔꯒ ꯍꯥꯏꯖꯔꯛꯈꯤ, "ꯄꯥꯕꯨꯡ ꯃꯍꯥꯔꯥꯖ, ꯄꯥꯕꯨꯡꯅ ꯇꯥꯛꯄꯤꯔꯤꯕ ꯄꯨꯝꯕ ꯅꯆꯥꯒꯤꯗꯤ ꯂꯥꯏꯕꯛ ꯐꯕꯅꯤ꯫ ꯑꯗꯨꯕꯨ ꯅꯆꯥꯒꯤ ꯑꯅꯤꯡꯕ ꯑꯃꯈꯛ ꯂꯩꯕꯁꯤꯅ ꯍꯧꯖꯤꯛꯃꯛꯀꯤꯗꯤ ꯑꯩꯍꯥꯛꯅ ꯂꯨꯍꯣꯡꯕꯗ ꯅꯆꯥꯒꯤ ꯄꯨꯛꯅꯤꯡꯅ ꯄꯦꯟꯊꯣꯛꯄ ꯉꯝꯂꯣꯏꯗꯧꯔꯤ꯫ ꯏꯄꯥꯒꯤ ꯏꯕꯨꯡꯉꯣ, ꯅꯍꯥꯛꯀꯤ ꯑꯅꯤꯡꯕ ꯍꯥꯏꯔꯤꯕꯗꯨ ꯏꯄꯥꯅ ꯈꯪꯕ ꯌꯥꯕ ꯋꯥꯐꯝ ꯑꯣꯏꯔꯕꯗꯤ ꯏꯄꯥꯕꯨ ꯈꯪꯍꯜꯂꯨ꯫" "ꯄꯥꯕꯨꯡ ꯃꯍꯥꯔꯥꯖ, ꯑꯩꯍꯥꯛꯀꯤ ꯏꯃꯥꯒꯤ ꯂꯩꯕꯥꯛ ꯑꯣꯏꯔꯤꯕ ꯕꯣꯙꯄꯨꯔꯗ ꯍꯤꯡꯆꯥꯕꯁꯤꯡꯅ ꯂꯥꯟꯗꯥꯔꯛꯈꯤ ꯍꯥꯏꯅ ꯏꯃꯥꯅ ꯏꯐꯝꯗ ꯇꯝꯕꯤ꯫ ꯏꯄꯨ ꯅꯤꯡꯊꯧ ꯆꯦꯔꯪꯒ ꯍꯧꯖꯤꯛ ꯐꯥꯎꯕ ꯍꯤꯡꯂꯤꯕ꯭ꯔꯥ ꯅꯠꯇ꯭ꯔꯒ ꯁꯤꯈ꯭ꯔꯕ꯭ꯔꯥ ꯍꯥꯏꯕꯁꯨ ꯈꯪꯗ꯭ꯔꯤ꯫ ꯍꯤꯡꯆꯥꯕꯁꯤꯡꯒꯤ ꯃꯊꯛꯇ ꯂꯃꯟ ꯈꯨꯝꯗ꯭ꯔꯤꯕꯅ ꯅꯆꯥꯒꯤ ꯊꯃꯣꯏꯗ ꯂꯃꯟ ꯈꯨꯝꯅꯤꯡꯕꯒꯤ ꯆꯩꯅꯥ ꯑꯃꯈꯛ ꯐꯥꯎꯔꯤꯕꯁꯤꯅ ꯍꯧꯖꯤꯛꯃꯛꯀꯤꯗꯤ ꯂꯨꯍꯣꯡꯕꯁꯤ ꯄꯥꯝꯖꯗꯕꯅꯤ꯫" "ꯑꯣ, ꯏꯄꯥꯒꯤ ꯏꯕꯨꯡꯉꯣ ꯕꯤꯀ꯭ꯔꯝ, ꯃꯔꯝ ꯑꯗꯨꯅꯔꯥ ꯅꯍꯥꯛꯅ ꯊꯨꯅ ꯂꯨꯍꯣꯡꯕꯁꯤ ꯄꯥꯝꯗ꯭ꯔꯤꯕꯁꯤ? ꯏꯆꯥꯅꯨꯄꯤꯅ ꯇꯝꯕꯗꯒꯤ ꯅꯍꯥꯛ ꯕꯣꯙꯄꯨꯔ ꯂꯩꯕꯥꯛꯀꯤ ꯔꯥꯖꯀꯨꯃꯥꯔꯤ ꯃꯟꯖꯨꯒꯤ ꯃꯆꯥꯅꯤ ꯍꯥꯏꯕꯁꯤ ꯏꯄꯥꯅ ꯍꯥꯟꯅ ꯈꯪꯂꯕꯅꯤ꯫ ꯆꯨꯝꯃꯤ, ꯅꯪꯅ ꯍꯥꯏꯔꯤꯕꯗꯨ꯫ ꯕꯣꯙꯄꯨꯔ ꯂꯩꯕꯥꯛ ꯍꯧꯖꯤꯛ ꯍꯤꯡꯆꯥꯕꯒꯤ ꯅꯤꯡꯊꯧ ꯇꯥꯜ ꯀꯦꯇꯨ ꯀꯧꯕꯗꯨꯅ ꯄꯥꯜꯂꯤ꯫ ꯅꯍꯥꯛꯀꯤ ꯅꯄꯨ ꯅꯤꯡꯊꯧ ꯆꯤꯔꯪꯒ ꯍꯤꯡꯆꯥꯕꯒꯤ ꯅꯤꯡꯊꯧ ꯇꯥꯜ ꯀꯦꯇꯨꯅ ꯂꯥꯟꯐꯝꯗꯒꯤ ꯐꯥꯔꯒ ꯍꯧꯖꯤꯛ ꯐꯥꯎꯕ ꯀꯩꯁꯨꯝꯁꯪꯗ ꯊꯝꯂꯤꯕꯅꯤ꯫ ꯕꯣꯙꯄꯨꯔ ꯂꯩꯕꯥꯛꯀꯤ ꯄ꯭ꯔꯖꯥ ꯄꯨꯝꯅꯃꯛ ꯍꯤꯡꯆꯥꯕꯁꯤꯡꯅ ꯑꯣꯠꯄꯤ ꯅꯩꯕꯤꯕꯗ ꯍꯤꯡꯂꯤ ꯍꯥꯏꯕ ꯈꯛꯇꯅꯤ ꯋꯥꯅ ꯈꯥꯡꯂꯤꯕꯅꯤ꯫ ꯑꯩꯒꯤ ꯏꯄꯨ ꯅꯤꯡꯊꯧ ꯆꯤꯔꯪꯒ ꯍꯧꯖꯤꯛ ꯐꯥꯎꯕ ꯍꯤꯡꯗꯨꯅ ꯀꯩꯁꯨꯝꯁꯪꯗ ꯂꯩꯔꯤꯕ? ꯄꯥꯕꯨꯡ ꯃꯍꯥꯔꯥꯖ, ꯑꯩꯍꯥꯛ ꯉꯁꯤꯃꯛ ꯕꯣꯙꯄꯨꯔ ꯂꯩꯕꯥꯛ ꯇꯝꯅ ꯆꯠꯆꯈ꯭ꯔꯒꯦ꯫" "ꯏꯄꯥꯒꯤ ꯕꯤꯀ꯭ꯔꯝ, ꯇꯍꯥ ꯇꯍꯥꯈꯤꯅꯨ꯫ ꯀꯔꯤꯒꯤ ꯏꯆꯥꯅ ꯅꯊꯟꯇ ꯃꯐꯝꯗꯨꯗ ꯆꯠꯀꯅꯤ? ꯏꯄꯥꯒꯤ ꯂꯩꯔꯤꯕ ꯂꯥꯟꯃꯤ ꯄꯨꯝꯅꯃꯛ ꯏꯆꯥꯒꯤꯅꯤ꯫ ꯂꯥꯟꯃꯤꯁꯥ, ꯅꯈꯣꯏ ꯄꯨꯝꯅꯃꯛ ꯂꯥꯟꯒꯤꯗꯃꯛ ꯊꯧꯔꯥꯡ ꯇꯧꯔꯣ꯫ ꯍꯌꯦꯡ ꯅꯣꯡ ꯍꯦꯛ ꯉꯥꯟꯕꯒ ꯅꯈꯣꯏꯒꯤ ꯅꯕꯨꯡꯉꯣ ꯕꯤꯀ꯭ꯔꯝꯒꯤ ꯇꯨꯡ ꯏꯟꯅꯗꯨꯅ ꯕꯣꯙꯄꯨꯔ ꯂꯩꯕꯥꯛꯇ ꯂꯥꯟꯒꯤꯗꯃꯛ ꯆꯠꯀꯗꯧꯕꯅꯤ꯫ ꯈꯨꯠꯁꯨ ꯈꯨꯠꯂꯥꯏ ꯉꯁꯤꯒꯤ ꯅꯨꯃꯤꯠꯁꯤꯗ ꯊꯧꯔꯥꯡ ꯂꯣꯏꯒꯗꯧꯕꯅꯤ" ꯍꯥꯏꯅ ꯄꯥꯇꯥꯜ ꯅꯤꯡꯊꯧ ꯀꯧꯁꯀꯥꯜꯅ ꯂꯥꯎꯊꯣꯛꯂꯦ꯫ ꯂꯥꯟꯃꯤ ꯄꯨꯝꯅꯃꯛ ꯂꯥꯟꯒꯤꯗꯃꯛ ꯁꯦꯝ ꯁꯥꯅꯈ꯭ꯔꯦ꯫ ꯕꯁꯨꯟꯙꯔꯥꯅ ꯃꯕꯨꯡꯉꯣꯕꯨ ꯌꯦꯡꯂꯒ, "ꯏꯕꯨꯡꯉꯣ, ꯅꯅꯥꯏ ꯅꯨꯄꯤꯁꯨ ꯍꯌꯦꯡꯒꯤ ꯂꯥꯟꯁꯤ ꯏꯕꯨꯡꯉꯣꯒꯤ ꯇꯨꯡ ꯏꯟꯗꯨꯅ ꯌꯥꯎꯖꯒꯦ" ꯍꯥꯏꯔꯛꯂꯤ꯫ ꯃꯗꯨꯗ ꯅꯤꯡꯊꯧ ꯀꯧꯁꯀꯥꯜꯅꯁꯨ ꯃꯆꯥꯅꯨꯄꯤꯕꯨ ꯅꯪꯒꯤ ꯅꯇꯦꯡ ꯄꯥꯡꯍꯜꯂꯨ ꯍꯥꯏꯔꯕꯗ, ꯕꯤꯀ꯭ꯔꯝꯁꯨ ꯕꯁꯨꯟꯙꯔꯥ ꯄꯨꯕꯗ ꯌꯥꯔꯦ꯫ ꯅꯣꯡ ꯉꯥꯜꯂꯕꯗ ꯄꯥꯇꯥꯜ ꯂꯩꯕꯥꯛꯀꯤ ꯂꯥꯟꯃꯤ ꯃꯌꯥꯝꯒ ꯂꯣꯏꯅꯅ ꯂꯥꯟꯒꯤꯗꯃꯛ ꯕꯣꯙꯄꯨꯔ ꯇꯝꯅ ꯂꯥꯛꯂꯤ꯫ ꯕꯣꯙꯄꯨꯔ ꯂꯩꯕꯥꯛ ꯌꯧꯔꯕꯗ ꯍꯤꯡꯆꯥꯕ ꯃꯌꯥꯝꯒ ꯑꯀꯟꯕ ꯃꯑꯣꯡꯗ ꯂꯥꯟꯊꯦꯡꯅꯔꯦ꯫ ꯅꯨꯃꯤꯠ ꯇꯥꯁꯤꯜꯂꯛꯂꯕ ꯐꯥꯎꯕ ꯃꯥꯏꯀꯩ ꯑꯅꯤꯃꯛ ꯂꯥꯛꯁꯤꯟꯅꯕ ꯉꯝꯅꯗꯅ ꯂꯥꯟ ꯁꯣꯛꯅꯔꯦ꯫ ꯑꯃꯝꯕꯗꯨꯗ ꯂꯥꯟꯗꯨ ꯁꯣꯛꯅꯔꯝꯕꯗꯒꯤ ꯑꯃꯅ ꯑꯃꯕꯨ ꯎꯅꯔꯛꯇꯕꯗꯒꯤ ꯃꯥꯏꯀꯩ ꯑꯅꯤꯃꯛꯀꯤ ꯂꯥꯟꯃꯤꯁꯤꯡꯗꯨ ꯈꯣꯡꯐꯝ ꯍꯟꯗꯣꯛꯅꯈ꯭ꯔꯦ꯫ ꯕꯤꯀ꯭ꯔꯝ ꯑꯃꯗꯤ ꯕꯁꯨꯟꯙꯔꯥꯒꯤ ꯂꯥꯟꯃꯤꯁꯤꯡꯅ ꯆꯥꯎꯔꯕ ꯂꯝꯄꯥꯛꯇꯨꯗ ꯃꯈꯣꯏꯒꯤ ꯂꯥꯟꯁꯪ ꯁꯥꯈ꯭ꯔꯦ꯫ ꯍꯤꯡꯆꯥꯕꯒꯤ ꯀꯥꯡꯕꯨꯅ ꯀꯣꯅꯨꯡ ꯇꯝꯅ ꯆꯠꯈꯤꯗꯨꯅ ꯀꯣꯅꯨꯡꯒꯤ ꯃꯃꯥꯡꯗ ꯂꯩꯔꯤꯕ ꯂꯝꯄꯥꯛꯇꯨꯗ ꯄꯨꯟꯅ ꯂꯩꯈ꯭ꯔꯦ꯫ ꯕꯤꯀ꯭ꯔꯝ ꯂꯥꯟꯁꯪꯗ ꯄꯣꯊꯥꯗꯨꯅ ꯂꯩꯔꯕꯗ ꯕꯁꯨꯟꯙꯔꯥꯕꯨ ꯌꯦꯡꯂꯒ ꯍꯥꯏꯔꯛꯈꯤ, "ꯏꯕꯦꯝꯃ, ꯍꯌꯦꯡꯒꯤ ꯅꯨꯃꯤꯠꯇ ꯂꯥꯟꯁꯤ ꯂꯣꯏꯁꯤꯟꯗꯨꯅ ꯏꯄꯨ ꯅꯤꯡꯊꯧ ꯁ꯭ꯔꯤꯔꯪꯒꯥꯕꯨ ꯀꯩꯁꯨꯝꯁꯪꯗꯒꯤ ꯂꯧꯊꯣꯛꯅꯤꯡꯏ꯫ ꯑꯩꯍꯥꯛꯀꯤ ꯏꯕꯨꯙꯧ ꯄꯨꯔꯦꯟ ꯃꯟꯖꯨꯄꯥꯜꯅ ꯁꯤꯖꯤꯟꯅꯔꯝꯕ ꯂꯨꯞ ꯑꯃ ꯏꯕꯨꯙꯧꯗꯨꯅ ꯂꯩꯔꯝꯕ ꯀꯣꯅꯨꯡꯗꯨꯗ ꯀꯣꯅꯨꯡꯒꯤ ꯊꯣꯡꯗꯨ ꯊꯤꯡꯖꯤꯟꯗꯨꯅ ꯊꯝꯂꯤ ꯍꯥꯏ꯫ ꯀꯣꯅꯨꯡꯗꯨ ꯑꯩꯍꯥꯛ ꯍꯧꯖꯤꯛꯃꯛ ꯊꯤꯔꯨꯗꯕ ꯌꯥꯗ꯭ꯔꯦ꯫ ꯅꯍꯥꯛꯅ ꯂꯥꯟꯃꯤꯁꯤꯡꯁꯤꯒ ꯂꯣꯏꯅꯅ ꯆꯦꯛꯁꯤꯟꯅ ꯂꯩꯔꯝꯃꯨ꯫" ꯃꯗꯨꯗ ꯕꯁꯨꯟꯙꯔꯥꯅ ꯍꯥꯏꯖꯔꯛꯈꯤ, "ꯏꯕꯨꯡꯉꯣ, ꯅꯅꯥꯏ ꯅꯨꯄꯤ ꯂꯩꯔꯤꯉꯩꯗ ꯀꯔꯤꯒꯤ ꯏꯕꯨꯡꯉꯣꯅ ꯅꯊꯟꯇ ꯃꯐꯝꯗꯨꯗ ꯆꯠꯀꯗꯧꯔꯤꯕꯅꯣ? ꯅꯅꯥꯏ ꯅꯨꯄꯤꯒꯤ ꯂꯤꯟ ꯑꯣꯏꯕꯒꯤ ꯁꯛꯇꯤꯅ ꯏꯕꯨꯡꯉꯣꯕꯨ ꯃꯐꯝꯗꯨ ꯐꯥꯎꯕ ꯄꯨꯖꯒꯅꯤ꯫" ꯑꯁꯨꯝ ꯍꯥꯏꯅ ꯕꯁꯨꯟꯙꯔꯥꯒ ꯂꯣꯏꯅꯅ ꯕꯤꯀ꯭ꯔꯝ ꯀꯣꯅꯨꯡ ꯑꯔꯤꯕꯗꯨ ꯇꯝꯅ ꯂꯥꯛꯂꯦ꯫ ꯕꯁꯨꯟꯙꯔꯥꯒꯤ ꯂꯤꯟꯒꯤ ꯁꯛꯇꯤꯅ ꯃꯈꯣꯏ ꯑꯅꯤꯅ ꯂꯥꯛꯄꯗꯨ ꯍꯤꯡꯆꯥꯕ ꯑꯃꯠꯇꯅ ꯃꯈꯣꯏꯕꯨ ꯎꯈꯤꯗ꯭ꯔꯦ꯫ ꯀꯣꯅꯨꯡ ꯑꯔꯤꯕꯗꯨꯒꯤ ꯃꯃꯥꯡꯗ ꯕꯤꯀ꯭ꯔꯝꯅ ꯍꯦꯛ ꯂꯦꯞꯄꯒ ꯂꯣꯜꯂꯤꯕ ꯊꯣꯡꯗꯨ ꯃꯁꯥ ꯃꯊꯟꯇ ꯍꯥꯡꯗꯣꯔꯛꯂꯦ꯫ ꯃꯗꯨ ꯎꯕꯗ ꯕꯁꯨꯟꯙꯔꯥ ꯌꯥꯝꯅ ꯍꯔꯥꯎꯖꯈꯤ꯫ ꯈꯨꯗꯛꯇ ꯃꯈꯣꯏ ꯑꯅꯤ ꯀꯣꯅꯨꯡ ꯆꯪꯈꯤꯗꯨꯅ ꯕꯤꯀ꯭ꯔꯝꯅ ꯂꯨꯍꯨꯞꯇꯨ ꯎꯞꯁꯤꯟꯈ꯭ꯔꯦ꯫ ꯈꯪꯍꯧꯗꯅ ꯕꯤꯀ꯭ꯔꯝ ꯃꯁꯥꯗꯨ ꯍꯥꯟꯅꯗꯒꯤ ꯍꯦꯟꯅ ꯈꯪꯀꯟ ꯀꯟꯈꯠꯂꯛꯈꯤ꯫ ꯃꯈꯣꯏ ꯑꯅꯤꯃꯛ ꯍꯔꯥꯎꯅ ꯃꯈꯣꯏꯒꯤ ꯂꯥꯟꯁꯪꯗ ꯑꯃꯨꯛ ꯍꯜꯂꯛꯈꯤ꯫ ꯅꯣꯡꯉꯥꯜꯂꯕꯗ ꯂꯥꯟ ꯁꯣꯛꯅꯕ ꯑꯃꯨꯛ ꯍꯧꯔꯦ꯫ ꯉꯁꯤꯗꯤ ꯃꯕꯨꯙꯧ ꯃꯟꯖꯨꯄꯥꯜꯒꯤ ꯂꯨꯍꯨꯞ ꯎꯞꯂꯕ ꯕꯤꯀ꯭ꯔꯝꯒꯤ ꯃꯃꯥꯡꯗ ꯍꯤꯡꯆꯥꯕ ꯑꯃꯠꯇ ꯈꯥꯡꯕ ꯉꯝꯈꯤꯗ꯭ꯔꯦ꯫ ꯃꯃꯥꯡꯗ ꯆꯪꯂꯛꯄ ꯍꯤꯡꯆꯥꯕ ꯄꯨꯝꯅꯃꯛ ꯇꯨꯝꯅ ꯍꯥꯠꯄ ꯍꯧꯔꯛꯂꯦ꯫ ꯃꯗꯨ ꯎꯕꯗ ꯍꯤꯡꯆꯥꯕꯒꯤ ꯅꯤꯡꯊꯧ ꯇꯥꯜꯀꯦꯇꯨ ꯁꯥꯎꯅ ꯕꯤꯀ꯭ꯔꯝꯒꯤ ꯃꯃꯥꯡꯗ ꯂꯦꯞꯈ꯭ꯔꯦ꯫ ꯑꯗꯨꯕꯨ ꯇꯥꯜꯀꯦꯇꯨꯁꯨ ꯃꯊꯕꯥꯛꯇ ꯕꯤꯀ꯭ꯔꯝꯅ ꯇꯥꯅ ꯊꯤꯟꯗꯨꯅ ꯍꯥꯠꯂꯦ꯫ ꯍꯤꯡꯆꯥꯕ ꯅꯤꯡꯊꯧ ꯁꯤꯔꯕꯗ ꯂꯦꯝꯍꯧꯔꯤꯕ ꯍꯤꯡꯆꯥꯕꯁꯤꯡꯗꯨ ꯀꯥꯏꯗꯨꯅ ꯆꯦꯟꯅꯔꯛꯂꯦ꯫ ꯑꯆꯦꯟꯕ ꯄꯨꯝꯅꯃꯛꯄꯨ ꯇꯥꯟꯅꯗꯨꯅ ꯑꯃꯠꯇ ꯈꯥꯛꯇꯅ ꯍꯤꯡꯆꯥꯕꯁꯤꯡꯗꯨ ꯍꯥꯠꯂꯦ꯫ ꯍꯤꯡꯆꯥꯕ ꯇꯨꯝꯅ ꯍꯥꯠꯂꯕꯗ ꯊꯤꯟꯊꯕ ꯇꯧꯗꯅ ꯃꯄꯨ ꯅꯤꯡꯊꯧ ꯁ꯭ꯔꯤꯔꯪꯒꯥꯅ ꯊꯝꯂꯤꯕ ꯀꯩꯁꯨꯝꯁꯪ ꯊꯤꯔꯛꯇꯨꯅ ꯃꯄꯨ ꯅꯤꯡꯊꯧꯕꯨ ꯀꯩꯁꯨꯝꯁꯪꯗꯒꯤ ꯂꯧꯊꯣꯛꯆꯔꯦ꯫ ꯃꯄꯨ ꯅꯤꯡꯊꯧꯒꯤ ꯃꯈꯣꯡ ꯁꯣꯛꯅ ꯈꯨꯔꯨꯝꯖꯔꯗꯨꯅ ꯍꯧꯈꯤꯕ ꯋꯥꯔꯤ ꯄꯨꯝꯕ ꯂꯤꯖꯔꯗꯨꯅ ꯃꯍꯥꯛꯀꯤ ꯃꯁꯛ ꯇꯥꯛꯆꯔꯤ꯫ ꯍꯤꯡꯆꯥꯕ ꯃꯌꯥꯝꯕꯨ ꯇꯨꯝꯅ ꯍꯥꯠꯇꯨꯅ ꯃꯥꯕꯨ ꯀꯩꯁꯨꯝꯁꯪꯗꯒꯤ ꯂꯧꯊꯣꯛꯂꯤꯕ ꯃꯍꯥꯛꯇꯨ ꯃꯥꯒꯤ ꯑꯃꯠꯇ ꯄꯣꯛꯆꯕꯤ ꯃꯆꯥꯅꯨꯄꯤ ꯃꯟꯖꯨꯒꯤ ꯃꯆꯥꯅꯤꯄꯥꯅꯤ ꯈꯪꯂꯕꯗ, ꯅꯤꯡꯊꯧꯔꯦꯜ ꯆꯤꯔꯪꯒ ꯃꯃꯤꯠꯇꯒꯤ ꯃꯄꯤ ꯇꯥꯔꯗꯨꯅ ꯕꯤꯀ꯭ꯔꯝꯕꯨ ꯆꯦꯖꯦꯠ ꯀꯣꯟꯁꯤꯜꯂꯗꯨꯅ ꯍꯥꯏꯔꯛꯈꯤ, "ꯏꯄꯨꯒꯤ ꯏꯕꯨꯡꯉꯣ, ꯅꯍꯥꯛꯄꯨ ꯑꯩꯒꯤ ꯏꯁꯨ ꯑꯣꯏꯅ ꯐꯪꯖꯕꯁꯤ ꯀꯌꯥꯗ ꯂꯥꯏꯕꯛ ꯐꯔꯕꯅꯣ꯫ ꯅꯃꯥꯒꯤ ꯃꯁꯛ ꯎꯈꯤꯗꯕ ꯃꯇꯝ ꯁꯥꯡꯂꯛꯂꯦ꯫ ꯃꯐꯝꯁꯤꯗ ꯅꯄꯥꯕꯨꯡ ꯑꯃꯗꯤ ꯅꯃꯥꯕꯨ ꯂꯧꯔꯨꯗꯨꯅ ꯏꯄꯨꯒꯤ ꯄꯨꯛꯅꯤꯡꯁꯤ ꯅꯨꯡꯉꯥꯏꯍꯜꯂꯨ꯫ ꯃꯗꯨꯒꯤ ꯇꯨꯡꯗ ꯔꯥꯖꯀꯨꯃꯥꯔꯤ ꯕꯁꯨꯟꯙꯔꯥꯒꯤ ꯁꯛꯇꯤꯅ ꯁꯃꯨꯗ꯭ꯔꯒꯤ ꯏꯊꯛ ꯏꯄꯣꯝꯅ ꯁꯣꯟꯕ ꯉꯝꯂꯣꯏꯗꯕ ꯍꯤ ꯑꯃ ꯁꯥꯈꯤꯗꯨꯅ ꯕꯁꯨꯟꯙꯔꯥ ꯃꯁꯥꯃꯛ ꯆꯠꯇꯨꯅ ꯃꯅꯦꯝ ꯃꯀꯨ ꯑꯃꯗꯤ ꯃꯕꯣꯛ ꯍꯅꯨꯕꯤꯕꯨ ꯂꯧꯔꯨꯗꯨꯅ ꯕꯣꯙꯄꯨꯔ ꯂꯩꯕꯥꯛꯇ ꯌꯧꯔꯛꯂꯦ꯫ ꯃꯄꯥꯕꯨ ꯎꯖꯕꯗ ꯃꯟꯖꯨ ꯍꯔꯥꯎꯕꯅ ꯃꯤꯠꯂꯨ ꯑꯅꯤꯃꯛ ꯄꯤꯔꯥꯡꯅ ꯄꯨꯝꯆꯣꯠ ꯆꯣꯠꯈꯤ꯫ ꯅꯤꯡꯊꯧꯔꯦꯜ ꯆꯤꯔꯪꯒꯥꯅ ꯄꯇꯥꯜ ꯂꯩꯕꯥꯛꯀꯤ ꯅꯤꯡꯊꯧ ꯀꯧꯁꯀꯥꯜꯕꯨ ꯄꯥꯎ ꯄꯤꯗꯨꯅ ꯀꯧꯍꯜꯂꯨꯔꯒ ꯕꯤꯀ꯭ꯔꯝ ꯑꯃꯗꯤ ꯔꯥꯖꯀꯨꯃꯥꯔꯤ ꯕꯁꯨꯟꯙꯔꯥ ꯂꯨꯍꯣꯡꯗꯨꯅ ꯅꯤꯡꯊꯧ ꯑꯃꯗꯤ ꯃꯍꯥꯔꯥꯅꯤ ꯍꯥꯞꯈ꯭ꯔꯦ꯫ ꯒꯧꯇꯝ ꯑꯃꯗꯤ ꯃꯟꯖꯨ ꯅꯤꯡꯊꯧ ꯄꯣꯛꯄ ꯄꯣꯛꯄꯤ ꯑꯣꯏꯗꯨꯅ ꯕꯣꯙꯄꯨꯔ ꯂꯩꯕꯥꯛꯇ ꯅꯨꯡꯉꯥꯏꯅ ꯄꯥꯟꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫